ꯔꯟꯖꯤꯠ ꯅꯤꯡꯊꯧꯖꯝ ꯍꯥꯏ, ꯊꯧꯕꯥ ꯍꯥꯏ, ꯃꯤꯡꯁꯦ ꯑꯃꯁꯤꯅ ꯀꯩ ꯍꯥꯏꯗꯣꯏꯅꯣ? ꯁꯩꯅꯧ ꯍꯥꯏꯔ ꯀꯩꯅꯣꯝ ꯍꯥꯏꯔꯦ, ꯃꯥꯒꯤꯁꯦ Sꯂ Dꯔ ꯒ꯭ꯌꯥꯟ ꯇꯥꯗ꯭ꯔꯦ꯫ ꯃꯌꯥꯝ ꯂꯣꯏꯅꯃꯛ ꯇꯔꯥꯝꯅ ꯑꯣꯛꯆꯔꯤ ꯍꯥꯏꯇꯥꯔꯦꯀꯣ꯫ ꯂꯥꯏꯚꯁꯦ ꯍꯧꯕꯗꯁꯨ ꯉꯥꯏꯔꯤ, ꯆꯪꯁꯤꯟꯕꯤꯔꯛꯄ ꯌꯥꯝ ꯐꯔꯦ꯫ ꯑꯗꯨꯒ ꯔꯟꯖꯤꯠꯁꯨ ꯎꯈꯤꯗꯕ ꯀꯨꯏꯔꯦ꯫ ꯂꯥꯏꯚꯇ ꯀꯃꯦꯟ ꯇꯧꯔꯛꯄ ꯈꯣꯠꯂꯛꯄ ꯚꯤꯗꯤꯑꯣꯁꯤꯡꯗ ꯄꯥꯛ ꯊꯦꯡꯅꯈꯤꯗ꯭ꯔꯦ꯫ ꯊꯧꯕ ꯉꯔꯥꯡ ꯊꯦꯡꯅꯈꯤ ꯃꯥꯜꯂꯦ ꯂꯥꯏꯚꯇ꯫ ꯑꯗꯨꯒ ꯀꯩꯅꯣꯅ, ꯃꯥꯒꯤꯁꯦ ꯁꯩꯅꯧ ꯍꯥꯏꯔ ꯀꯩꯅꯣꯝ ꯍꯥꯏꯔꯦ, ꯃꯥꯒꯤ ꯃꯤꯡꯁꯦ ꯈꯪꯗ꯭ꯔꯦꯀꯣ꯫ ꯑꯗꯣ ꯃꯥꯅ ꯍꯪꯉꯛꯏꯁꯦ, ꯔꯦꯗꯃꯤ ꯅꯣꯠ 13 ꯂꯩꯕꯗ ꯅꯣꯠ 14 ꯂꯩꯕ ꯀꯔꯝꯕꯅ ꯍꯦꯟꯅ ꯐꯒꯗꯒꯦ ꯕ꯭ꯔꯣ ꯍꯥꯏ꯫ ꯔꯦꯗꯃꯤ ꯅꯣꯠ 13 ꯑꯣꯏꯔꯒꯗꯤ 14 ꯂꯩꯕꯅ ꯐꯔꯅꯤ꯫ 14 ꯑꯅꯤꯗꯨ ꯈꯛ ꯀꯝꯄꯦꯌꯔ ꯇꯧꯅꯧ ꯍꯥꯏꯇꯥꯔꯒꯗꯤ 14ꯗꯨꯅ ꯐꯔꯅꯤ꯫ ꯑꯗꯨꯒ ꯔꯟꯖꯤꯠꯅ ꯍꯪꯉꯛꯏꯁꯦ, ꯕ꯭ꯔꯣ, ꯏꯟꯐꯤꯅꯤꯛꯁ ꯑꯗꯒꯤ ꯇꯦꯛꯅꯣ ꯀꯥꯏꯅ ꯃꯣꯕꯥꯏꯜ ꯀꯝꯄꯅꯤ ꯈꯔ ꯊꯣꯛꯂꯛꯏꯁꯤꯕꯨ ꯐꯕ ꯖꯥꯠꯂ ꯍꯥꯏ꯫ ꯏꯟꯐꯤꯅꯤꯛꯁꯁꯨ ꯐꯩ, ꯇꯦꯛꯅꯣꯒꯤꯁꯨ ꯇꯦꯛꯅꯣ ꯄꯣꯚꯥ ꯀꯥꯏꯅ ꯍꯟꯗꯛ ꯑꯅꯧꯕ ꯂꯣꯟꯆ ꯇꯧꯔꯛꯄ ꯐꯣꯟ ꯈꯔ ꯑꯗꯨꯝ ꯑꯐꯕ, ꯃꯥꯒꯤ ꯐꯤꯆꯔꯁꯇꯤ ꯌꯥꯝ ꯐꯅ ꯎꯏ, ꯃꯉꯣꯟꯗ ꯄꯤꯔꯤꯕ ꯁ꯭ꯄꯦꯁꯤꯐꯤꯀꯦꯁꯟꯗꯨꯗꯤ ꯑꯣꯟ ꯄꯦꯄꯔꯗ ꯂꯣꯏꯅ ꯐꯖꯔꯦ꯫ ꯑꯗꯨꯕꯨ ꯃꯃꯥꯡꯗꯁꯨ ꯑꯩꯅ ꯍꯟꯖꯟ ꯍꯟꯖꯟ ꯍꯥꯏꯖꯕꯗꯣ, ꯑꯁꯤꯒꯨꯝꯕ ꯀꯩꯅꯣꯁꯤꯗꯤ ꯌꯥꯝꯅ ꯔꯤꯁꯦꯟꯠꯂꯤ ꯂꯣꯟꯆ ꯇꯧꯕꯇ ꯉꯥꯏꯔꯤꯕ ꯑꯅꯧꯕ ꯀꯝꯄꯅꯤꯁꯤꯗꯤ ꯊꯥꯖꯕꯕꯨꯗꯤ ꯑꯩꯈꯣꯏꯅ ꯊꯥꯖꯕ ꯀꯩꯁꯨ ꯊꯥꯖꯔꯣꯏꯗꯕ ꯃꯔꯝ ꯑꯝꯇ ꯂꯩꯇꯦ꯫ ꯑꯗꯨꯒ ꯍꯌꯦꯡ ꯂꯩꯔꯨꯔꯀꯥꯟꯗ ꯑꯥꯐꯇꯔ ꯁꯦꯜ ꯁꯥꯔꯚꯤꯁꯁꯦ ꯈꯤꯇꯪ ꯅꯨꯡꯉꯥꯏꯔꯣꯏꯗ꯭ꯔꯥ ꯍꯥꯏꯕꯒꯤ, ꯃꯣꯏꯒꯤ ꯁꯥꯔꯚꯤꯁ ꯁꯦꯟꯇꯔꯒꯨꯝꯕꯁꯦ ꯃꯅꯤꯄꯨꯔꯗ ꯂꯩꯔꯝꯗ꯭ꯔꯒꯗꯤ ꯑꯗꯨꯒꯤ ꯄ꯭ꯔꯣꯕ꯭ꯂꯦꯝ ꯈꯤꯇꯪ ꯂꯩꯒꯗ꯭ꯔꯥ ꯍꯥꯏꯅ ꯈꯟꯕꯅꯤ꯫ ꯑꯗꯨ ꯊꯣꯏꯗꯣꯛꯅ ꯑꯗꯨꯒꯤ ꯊꯣꯏꯅ ꯆꯤꯡꯅꯅꯤꯡꯉꯥꯏ ꯀꯩꯁꯨ ꯂꯩꯇ ꯍꯥꯏꯇꯥꯔꯒꯗꯤꯀꯣ, ꯂꯩꯇꯕ ꯇꯥꯔꯒꯗꯤ ꯂꯩꯕꯗ ꯀꯩꯝ ꯀꯥꯏꯕ ꯅꯠꯇꯦ꯫ ꯑꯅꯧꯕ ꯏꯟꯐꯤꯅꯤꯛꯁꯀꯤ ꯐꯣꯟ ꯌꯥꯝ ꯅꯨꯡꯉꯥꯏ ꯅꯨꯡꯉꯥꯏꯕ ꯐꯣꯟ ꯌꯥꯝ ꯊꯣꯛꯑꯦ꯫ GT30 ꯀꯥꯏꯅꯒ ꯊꯣꯛꯏꯗꯣ, ꯃꯣꯏꯗꯨ ꯒꯦꯝ ꯁꯥꯟꯅꯕꯗꯁꯨ ꯌꯥꯝ ꯅꯨꯡꯉꯥꯏꯕ ꯐꯣꯟ ꯑꯣꯏꯌꯦ꯫ ꯑꯗꯨꯅ ꯑꯩꯈꯣꯏꯒꯤ ꯌꯨꯖꯔꯁꯤꯡꯅ, ꯑꯄꯥꯏꯕ ꯃꯤꯁꯤꯡꯅꯁꯨ ꯃꯃꯥꯡꯗ ꯀꯩꯅꯣꯗꯒ ꯂꯥꯏꯚꯇꯒ ꯆꯪꯉꯛꯄꯗ ꯑꯗꯨꯝ ꯀꯃꯦꯟ ꯇꯧꯔꯝꯕꯁꯨ ꯑꯗꯨꯝ ꯌꯥꯎꯕꯅꯦ꯫ ꯑꯗꯣ ꯃꯣꯏꯅ ꯍꯥꯏꯕꯁꯨ ꯑꯣꯏꯔꯦ, ꯑꯗꯨꯒ ꯑꯩꯈꯣꯏꯒꯤ ꯐꯣꯟꯗꯨꯗ ꯄꯤꯔꯤꯕ ꯁ꯭ꯄꯦꯁꯤꯐꯤꯀꯦꯁꯟꯁꯤꯡꯗꯣ ꯃꯣꯏ ꯀꯝꯄꯅꯤ ꯑꯅꯧꯕ ꯑꯣꯏꯕꯒꯤ, ꯅꯧꯅ ꯀꯝꯄꯅꯤꯁꯦ ꯃꯥꯔꯀꯦꯠꯇ ꯈꯣꯡꯗꯥꯔꯛꯄ ꯑꯣꯏꯕꯒꯤ ꯀꯁꯇꯃꯔ ꯐꯥꯅꯕ ꯍꯣꯠꯅꯕꯗ ꯃꯣꯏꯁꯦ ꯌꯥꯝꯅ ꯑꯣꯐꯔꯁꯤ ꯍꯥꯏꯇꯥꯔꯦꯅꯦꯀꯣ, ꯚꯦꯂꯨ ꯐꯣꯔ ꯃꯅꯤ ꯐꯣꯟꯁꯦ ꯌꯥꯝ ꯑꯣꯐꯔ ꯇꯧꯔꯤ꯫ ꯃꯣꯏ ꯐꯣꯟꯗꯨꯒ ꯄ꯭ꯔꯥꯏꯁꯇꯨꯒ ꯌꯥꯝ ꯑꯍꯣꯡꯕ ꯃꯃꯜꯗ ꯑꯐ ꯑꯐꯕ ꯄꯣꯠ ꯆꯩ ꯍꯥꯏꯇꯥꯔꯦ ꯌꯥꯝ ꯂꯣꯟꯆ ꯇꯧꯔꯤ꯫ ꯏꯌꯥꯝꯕ ꯁꯥꯝꯁꯨ ꯂꯥꯛꯑꯦ꯫ ꯐꯥꯔꯁ ꯂꯥꯏꯛ, ꯑꯩ ꯌꯨꯝꯗ ꯂꯩꯇ꯭ꯔꯤ, ꯌꯧꯔꯀꯥꯟꯗ ꯄꯥꯏꯔꯛꯀꯦ ꯍꯥꯏ꯫ ꯏꯌꯥꯝꯕ ꯆꯪꯁꯤꯟꯕꯤꯔꯛꯄ ꯌꯥꯝ ꯐꯔꯦ, ꯂꯥꯏꯛ ꯇꯧꯁꯤꯟꯕꯤꯔꯝꯕ ꯃꯌꯥꯝꯁꯨ ꯅꯤꯡꯁꯤꯡꯕ ꯑꯣꯏꯅꯀꯣ꯫ ꯑꯗꯨꯒ ꯌꯨꯝ ꯌꯧꯔꯒ ꯆꯪꯁꯤꯟꯕꯤꯔꯛꯑꯒ, ꯌꯨꯝ ꯌꯧꯕꯤꯔꯛꯑꯒ ꯑꯃꯨꯛ ꯍꯥꯏꯕꯤꯔꯛꯑꯣ, ꯆꯪꯕꯤꯔꯛꯑꯣ꯫ KSH ꯆꯦꯇꯟꯅ, ꯁꯦꯝꯁꯪ ꯒꯦꯂꯦꯛꯁꯤ A16 ꯁꯤꯕꯨ ꯂꯩꯕꯗ ꯑꯐꯕ ꯑꯣꯏꯒꯗ꯭ꯔꯥ, ꯑꯃꯨꯛꯇ ꯇꯥꯛꯄꯤꯔꯛꯑꯣ ꯍꯥꯏꯌꯦ꯫ ꯆꯤꯇꯟ, ꯑꯩꯗꯤ ꯀꯩꯅꯣꯁꯦ, ꯍꯧꯖꯤꯛꯀꯤ ꯀꯩꯅꯣꯗꯣ, A16ꯗꯣ ꯃꯥꯁꯦ ꯍꯧꯖꯤꯛ ꯍꯧꯖꯤꯛ ꯂꯨꯄꯥ ꯀꯌꯥ ꯂꯩꯔꯤꯕꯅꯣ, ꯃꯃꯜꯁꯦ ꯂꯨꯄꯥ ꯀꯌꯥ ꯄꯤꯕꯅꯣ ꯍꯥꯏꯕꯗꯣ ꯑꯩ ꯃꯗꯨ ꯈꯪꯗ꯭ꯔꯦ ꯍꯥꯏꯇꯥꯔꯦꯀꯣ꯫ ꯑꯩ ꯌꯦꯡꯉꯨꯗ꯭ꯔꯦ, ꯃꯗꯨꯒꯤ ꯐꯣꯟꯗꯣ ꯑꯩꯅ ꯌꯦꯡꯕꯗ ꯆꯤꯊꯍꯧꯕ ꯑꯣꯏꯒꯗ꯭ꯔꯥ, ꯅꯠꯇ꯭ꯔꯒꯅ ꯑꯩꯅ ꯈꯪꯗꯕ ꯑꯣꯏꯔꯦ꯫ ꯑꯗꯨꯅ ꯐꯣꯟꯗꯨꯒꯤ ꯃꯃꯜꯗꯨ ꯂꯨꯄꯥ ꯀꯌꯥꯃꯨꯛ ꯄꯤꯕ ꯐꯣꯟ ꯑꯣꯏꯔꯤꯕꯅꯣ, ꯑꯗꯨꯒ ꯀꯔꯤ ꯀꯔꯤ ꯁ꯭ꯄꯦꯁꯤꯐꯤꯀꯦꯁꯟꯒꯨꯝꯕ ꯑꯈꯪꯕ ꯈꯔ ꯌꯥꯎꯔꯒꯗꯤ ꯀꯃꯦꯟ ꯇꯧꯁꯟꯕꯤꯔꯛꯑꯣ꯫ ꯀꯔꯤꯒꯨꯝꯕ ꯕꯖꯦꯠ ꯔꯦꯟꯖꯇꯨꯇꯪ ꯑꯣꯏꯇꯥꯔꯁꯨ ꯄꯩꯁꯥ ꯑꯁꯨꯛ ꯄꯤ ꯍꯥꯏꯅ ꯈꯪꯕ ꯂꯩꯔꯒꯗꯤ ꯑꯩ ꯑꯗꯨ ꯅꯠꯇꯕ ꯑꯇꯣꯞꯄ ꯑꯗꯨꯒꯤ ꯄ꯭ꯔꯥꯏꯁ ꯔꯦꯟꯖꯇꯨꯗ ꯑꯐꯕ ꯐꯣꯟ ꯁꯖꯦꯁ ꯇꯧꯕ ꯌꯥꯕ ꯂꯩꯔꯒꯗꯤ ꯑꯗꯨꯝ ꯁꯖꯦꯁ ꯇꯧꯖꯔꯛꯀꯦ꯫ ꯂꯥꯏꯚꯁꯦ ꯉꯁꯤꯗꯤ ꯃꯤ ꯈꯔ ꯌꯥꯝꯃꯟꯁꯦ꯫ ꯀꯩꯅꯣ ꯇꯧꯕꯤꯌꯣ, ꯃꯌꯥꯝ ꯁꯤꯌꯔ ꯇꯧꯕ ꯌꯥꯕ ꯂꯩꯔꯒꯗꯤ ꯁꯤꯌꯔ ꯇꯧꯁꯟꯕꯤꯌꯣ꯫ 11Kꯃꯨꯛ ꯂꯩꯕꯅꯤ ꯍꯥꯏꯌꯦ, ꯗꯤꯁꯟ ꯀꯩꯅꯣꯅ꯫ ꯅꯣꯠ 13 ꯑꯣꯏꯇꯥꯔꯒꯗꯤ ꯍꯣꯏ, 11 ꯀꯩꯅꯣꯒꯤꯔꯥ, ꯉꯁꯥꯏꯒꯤ A16ꯒꯤꯗꯣ ꯑꯣꯏꯗꯣꯏꯔꯥ? A16ꯒꯤꯗꯣ ꯂꯨꯄꯥ 11,000ꯃꯨꯛ ꯄꯤꯕ ꯑꯣꯏꯇꯥꯔꯒꯗꯤ, ꯁꯦꯝꯁꯪꯒꯤ ꯑꯣꯏꯅꯗꯤ ꯑꯗꯨꯝ ꯍꯣꯏ, ꯁꯤꯖꯤꯟꯅꯕꯗꯤ ꯑꯗꯨꯝ ꯅꯨꯡꯉꯥꯏꯅꯤꯀꯣ, ꯃꯥꯒꯤ UIꯒꯨꯝꯕ ꯀꯩꯒꯨꯝꯕꯗꯤ꯫ ꯑꯗꯨ ꯑꯩꯅ ꯐꯣꯟꯗꯨꯒꯤ ꯆꯞ ꯆꯥꯕ ꯃꯥꯒꯤ ꯀꯩꯅꯣꯗꯤ ꯈꯪꯗ꯭ꯔꯦ, ꯁ꯭ꯄꯦꯁꯤꯐꯤꯀꯦꯁꯟꯗꯤ ꯈꯪꯗ꯭ꯔꯦ꯫ ꯑꯗꯨꯕꯨ ꯃꯥꯒꯤ ꯄ꯭ꯔꯣꯁꯦꯁꯔꯗꯤ ꯁꯣꯏꯗꯅꯃꯛꯀꯤ ꯑꯦꯛꯖꯤꯅꯣꯁ ꯄ꯭ꯔꯣꯁꯦꯁꯔ ꯑꯣꯏꯔꯝꯃꯅꯤ꯫ ꯑꯗꯨꯅ ꯄ꯭ꯔꯣꯁꯦꯁꯔꯗꯣ ꯈꯤꯇꯪ ꯅꯨꯡꯉꯥꯏꯇꯕ ꯄ꯭ꯔꯣꯁꯦꯁꯔ ꯑꯣꯏꯅꯦꯅ ꯑꯩꯅ ꯋꯥꯈꯜꯁꯤꯅ ꯂꯥꯝꯕꯗ ꯑꯗꯨꯐꯥꯎꯒꯤ ꯐꯤꯕꯝꯗ ꯂꯩꯔꯦ꯫ ꯑꯗꯨ ꯁ꯭ꯄꯦꯁꯤꯐꯤꯀꯦꯁꯟ ꯆꯞ ꯆꯥꯕ ꯈꯪꯗꯕꯒꯤꯅꯤ꯫ ꯑꯗꯣ 11Kꯃꯨꯛꯇ ꯑꯣꯏꯇꯥꯔꯒꯗꯤ ꯑꯩꯈꯣꯏꯒꯤ ꯔꯤꯌꯦꯜꯃꯤ P3X ꯀꯥꯏꯅꯁꯨ ꯂꯩꯕꯅꯦ, ꯑꯗꯨꯝꯕ ꯐꯣꯟ ꯌꯦꯡꯕ ꯌꯥꯏ꯫ ꯔꯨꯍꯤꯌꯥꯅ, "ꯏꯌꯥꯝꯕ, ꯔꯤꯌꯦꯜꯃꯤ 15 ꯄ꯭ꯔꯣꯒ ꯔꯤꯌꯦꯜꯃꯤ P3 ꯑꯜꯇ꯭ꯔꯥꯒ ꯀꯔꯝꯕꯅ ꯍꯦꯟꯅ ꯅꯨꯡꯉꯥꯏꯒꯅꯤ ꯑꯃꯁꯨꯡ ꯀꯦꯃꯦꯔꯥꯒꯤ ꯃꯇꯥꯡꯗꯁꯨ ꯍꯥꯏꯕꯤꯔꯛꯑꯣ, ꯌꯥꯝ ꯍꯥꯏꯅ ꯅꯨꯡꯉꯥꯏꯖꯒꯅꯤ" ꯍꯥꯏ꯫ ꯔꯤꯌꯦꯜꯃꯤ, ꯀꯩꯅꯣꯅ, ꯔꯨꯍꯤꯌꯥꯅ ꯍꯥꯏꯔꯛꯏꯁꯦ ꯔꯤꯌꯦꯜꯃꯤ 15 ꯄ꯭ꯔꯣ ꯍꯥꯏꯕꯅꯤꯀꯣ, ꯔꯤꯌꯦꯜꯃꯤ 15 ꯄ꯭ꯔꯣꯒ P3 ꯑꯜꯇ꯭ꯔꯥꯒ꯫ ꯔꯤꯌꯦꯜꯃꯤ 15 ꯄ꯭ꯔꯣꯗꯤ ꯁ꯭ꯅꯦꯞꯗ꯭ꯔꯦꯒꯟ 7 ꯖꯦꯅꯦꯔꯦꯁꯟ, ꯁ꯭ꯅꯦꯞꯗ꯭ꯔꯦꯒꯟ 7 ꯖꯦꯅꯦꯔꯦꯁꯟ 4, ꯑꯗꯨꯒ ꯔꯤꯌꯦꯜꯃꯤ P3 ꯑꯜꯇ꯭ꯔꯥꯗꯁꯨ ꯌꯥꯎꯔꯤꯁꯤꯅ ꯃꯤꯗꯤꯌꯥꯇꯦꯛ ꯗꯥꯏꯃꯦꯟꯁꯤꯇꯤ 8350 ꯑꯣꯏꯕꯀꯣ꯫ ꯑꯗꯣ ꯀꯦꯃꯦꯔꯥꯒꯨꯝꯕꯒꯤ ꯑꯣꯏꯅ ꯍꯥꯏꯇꯥꯔꯒꯗꯤ P3 ultra, P3 ultra ꯑꯣꯏꯔꯒꯗꯤ ꯃꯃꯜꯁꯦ ꯌꯥꯝ ꯈꯦꯠꯅꯈ꯭ꯔꯦ ꯔꯨꯍꯤꯌꯥ꯫ ꯑꯃꯅ ꯂꯨꯄꯥ 20,000ꯃꯨꯛꯀꯤ ꯆꯥꯡ ꯑꯗꯥꯏꯋꯥꯏꯗ ꯂꯩꯕꯅꯤ, ꯑꯃꯅ ꯂꯨꯄꯥ 30,000ꯒꯤ ꯃꯊꯛꯇ ꯄꯤꯕꯅꯤ꯫ ꯑꯗꯨꯅ ꯚꯦꯂꯨ ꯐꯣꯔ ꯃꯅꯤ ꯑꯣꯏꯅ ꯌꯦꯡꯉꯛꯄ ꯑꯣꯏꯇꯥꯔꯒꯗꯤ ꯀꯩꯅꯣꯅꯕꯨ ꯍꯦꯜꯂꯛꯀꯅꯤ, ꯉꯁꯥꯏꯒꯤ ꯔꯤꯌꯦꯜꯃꯤ P3 ꯑꯜꯇ꯭ꯔꯥꯗꯨꯅ ꯍꯦꯜꯂꯛꯀꯅꯤ, ꯄꯩꯁꯥꯁꯨ ꯍꯣꯡꯕ, ꯄꯣꯠꯁꯨ ꯑꯐꯕ ꯐꯪꯕꯒꯤ ꯍꯥꯏꯇꯥꯔꯒꯗꯤ꯫ ꯑꯗꯨꯒ ꯁ꯭ꯄꯦꯁꯤꯐꯤꯀꯦꯁꯟ ꯑꯇꯩ ꯑꯇꯩꯗ ꯌꯦꯡ ꯇꯥꯔꯒꯗꯤ ꯀꯦꯃꯦꯔꯥꯒꯨꯝꯕꯒꯤ ꯃꯇꯥꯡꯗꯗꯤ ꯑꯗꯨꯝ ꯔꯤꯌꯦꯜꯃꯤ 15 ꯄ꯭ꯔꯣꯁꯨ ꯑꯗꯨꯝ ꯃꯥꯁꯨ ꯁꯦꯡꯅꯤ, ꯑꯅꯧꯕ ꯁꯦꯟꯁꯔꯅꯤ꯫ ꯑꯗꯨꯒ ꯑꯃꯅ IMX 896 ꯌꯥꯎꯕꯅꯦꯕꯀꯣ, P3 ꯑꯜꯇ꯭ꯔꯥꯗꯅ꯫ ꯑꯗꯨ ꯃꯥꯁꯨ ꯑꯗꯨꯝ ꯁꯦꯡꯕ ꯀꯦꯃꯦꯔꯥꯒꯤ ꯁꯦꯟꯁꯔꯅꯤ꯫ ꯈꯤꯇꯪ ꯃꯥꯅ ꯑꯔꯤꯕ ꯁꯦꯟꯁꯔꯗꯤ ꯑꯣꯏꯔꯦ꯫ ꯑꯗꯨꯒ ꯉꯁꯥꯏꯒꯤ ꯅꯨꯡꯉꯥꯏꯕ, ꯐꯣꯟ ꯁꯤꯖꯤꯟꯅꯕ ꯅꯨꯡꯉꯥꯏꯕꯒꯤ ꯍꯥꯏ ꯇꯥꯔꯒꯗꯤ ꯁ꯭ꯅꯦꯞꯗ꯭ꯔꯦꯒꯟ 7 ꯖꯦꯅꯦꯔꯦꯁꯟ 4 ꯌꯥꯎꯔꯤꯕ 15 ꯄ꯭ꯔꯣꯁꯤꯅꯗꯤ ꯈꯔꯗꯤ ꯍꯦꯟꯅ ꯐꯣꯟ ꯁꯤꯖꯤꯟꯅꯕꯗꯤ ꯅꯨꯡꯉꯥꯏꯔꯅꯤ꯫ ꯑꯗꯨꯕꯨ ꯑꯅꯤꯁꯦ ꯀꯝꯄꯤꯌꯔ ꯇꯧꯕꯗ ꯌꯥꯝ ꯆꯥꯟꯅꯗ꯭ꯔꯦ ꯍꯥꯏꯇꯥꯔꯦꯀꯣ꯫ ꯑꯃꯅ ꯂꯨꯄꯥ 33,000ꯃꯨꯛꯀꯤ ꯆꯥꯡ ꯂꯩꯕꯅꯦ, ꯑꯃꯅ ꯂꯨꯄꯥ 20,000ꯃꯨꯛꯀꯤ ꯆꯥꯡ ꯂꯩꯕꯅꯦ꯫ ꯑꯗꯣ 20,000ꯒꯤ ꯆꯥꯡꯗꯗꯤ ꯉꯁꯥꯏꯒꯤ P3 ꯑꯜꯇ꯭ꯔꯥꯁꯦ ꯌꯥꯝ ꯐꯔꯤꯕ ꯐꯣꯟ ꯑꯃꯅꯦꯕ꯫ ꯑꯗꯣ 30ꯗꯒꯤꯒ ꯆꯥꯡꯗꯝꯅꯕꯗꯤ ꯈꯤꯇꯪ ꯈꯦꯠꯅꯔꯅꯤ ꯍꯥꯏꯇꯥꯔꯦ꯫ ꯌꯥꯝ ꯈꯤꯇꯪ ꯃꯣꯏ ꯑꯅꯤꯒꯤ ꯀꯩꯅꯣꯗꯣ, ꯀꯝꯄꯦꯔꯤꯖꯟꯗꯣ ꯂꯝꯕꯥ ꯆꯥꯅꯕ ꯑꯣꯏꯗ꯭ꯔꯦ ꯍꯥꯏꯇꯥꯔꯦ꯫ ꯇꯤꯃꯤꯂꯥ ꯀꯁꯨꯡꯅ "ꯑꯦꯁ ꯊꯥꯗꯣꯏ ꯀꯧꯔꯛꯀꯦ"꯫ ꯀꯧꯔꯣ, ꯀꯧꯔꯣ, ꯇꯤꯃꯤꯂꯥ꯫ ꯃꯔꯨꯞ, ꯔꯦꯗꯃꯤ 14 ꯄ꯭ꯔꯣꯗꯨ ꯀꯝꯗꯧꯒꯦ, ꯁꯤꯖꯤꯟꯅꯕ ꯅꯨꯡꯉꯥꯏꯒꯗ꯭ꯔꯥ ꯍꯥꯏ꯫ ꯔꯦꯗꯃꯤ 14 ꯄ꯭ꯔꯣꯗꯣ ꯀꯩꯅꯣ, 14 ꯄ꯭ꯔꯣꯗꯣ ꯂꯨꯄꯥ 22,000ꯒꯤ ꯃꯌꯥꯗ ꯂꯩꯍꯧꯋꯦꯕꯀꯣ꯫ ꯑꯩꯅ ꯍꯧꯖꯤꯛ ꯉꯥꯏꯍꯥꯛꯀꯤ ꯃꯃꯥꯡꯗ ꯌꯦꯡꯉꯝꯕꯗꯣ, ꯑꯩ ꯂꯥꯏꯚ ꯇꯧꯗ꯭ꯔꯤꯉꯩ ꯃꯃꯥꯡꯗ ꯌꯦꯡꯉꯝꯕꯗ ꯂꯨꯄꯥ 22,000ꯗ ꯂꯩꯍꯧꯕꯁꯤ ꯑꯣꯐꯔꯒ ꯀꯩꯒ ꯇꯧꯔꯒ ꯂꯨꯄꯥ 20,000ꯃꯨꯛꯇꯒ ꯐꯪꯉꯒꯗꯤ ꯑꯗꯨꯝ ꯂꯩꯕꯗ ꯌꯥꯕ ꯐꯣꯟꯗꯤ ꯑꯣꯏ꯫ ꯁꯤꯖꯤꯟꯅꯕꯗꯤ ꯅꯨꯡꯉꯥꯏꯅꯤ꯫ ꯁꯤꯖꯤꯟꯅꯕꯗꯤ ꯅꯨꯡꯉꯥꯏꯅꯤ ꯍꯥꯏꯁꯤ ꯃꯔꯝ ꯀꯩꯒꯤꯅꯣ ꯍꯥꯏ ꯀꯥꯟꯗ, ꯃꯥꯒꯤ ꯃꯤꯗꯤꯌꯥꯇꯦꯛꯀꯤ ꯗꯥꯏꯃꯦꯟꯁꯤꯇꯤ 7300ꯀꯤ ꯄ꯭ꯔꯣꯁꯦꯁꯔ ꯌꯥꯎꯍꯧꯋꯦ꯫ ꯑꯗꯨꯒꯤ ꯄ꯭ꯔꯣꯁꯦꯁꯔꯁꯤ ꯌꯥꯝꯅ ꯀꯩꯅꯣ ꯍꯥꯏꯇꯥꯔꯦꯅꯦꯀꯣ, ꯔꯦꯇꯤꯡꯗ ꯍꯥꯏꯇꯥꯔꯒꯗꯤ 8 ꯑꯥꯎꯠ ꯑꯣꯐ 10ꯒꯨꯝꯕ ꯍꯥꯏꯇꯥꯔꯦꯅꯦ꯫ ꯑꯩꯅ ꯁꯨꯝ ꯃꯥꯒꯤ ꯄ꯭ꯔꯥꯏꯁ ꯔꯦꯟꯖꯇꯨꯒꯤ ꯃꯇꯨꯡ ꯏꯟꯅ ꯑꯩꯒꯤ ꯀꯩꯅꯣ ꯃꯣꯠꯇ, ꯑꯗꯨꯒ ꯃꯥꯁꯦ ꯑꯦꯚꯔꯦꯖꯀꯤ ꯃꯊꯛꯇ ꯌꯥꯝꯅ ꯍꯦꯚꯤ ꯀꯩꯅꯣꯗꯤ ꯅꯠꯇ꯭ꯔꯦ, ꯃꯥꯅ ꯈ꯭ꯋꯥꯏꯗꯒꯤ ꯕꯦꯁ ꯄ꯭ꯔꯣꯁꯦꯁꯔꯗꯤ ꯅꯠꯇ꯭ꯔꯦ꯫ ꯑꯗꯨꯕꯨ ꯃꯉꯣꯟꯗ ꯌꯥꯎꯔꯤꯕ ꯑꯇꯣꯞꯄ ꯀꯩꯅꯣꯁꯤꯡꯗꯣ, ꯀꯔꯤ ꯍꯥꯏꯅꯤ, ꯃꯥꯒꯤ ꯁ꯭ꯄꯦꯁꯤꯐꯤꯀꯦꯁꯟꯁꯤꯡꯗꯣ ꯁꯝꯅ ꯍꯥꯏꯔꯀꯥꯟꯗ IP69 ꯑꯣꯏꯕ, ꯋꯥꯇꯔ ꯔꯦꯁꯤꯁꯇꯦꯟ ꯑꯣꯏꯕ, ꯑꯗꯩꯗꯤ ꯁꯣꯅꯤꯒꯤ LYT 600 sensor ꯍꯥꯏꯁꯦ, ꯀꯦꯃꯦꯔꯥ ꯁꯦꯟꯁꯔ, ꯑꯅꯧꯕ ꯁꯦꯟꯁꯔꯅꯤ, ꯁꯣꯅꯤꯒꯤ ꯁꯦꯟꯁꯔ, ꯑꯐꯕ ꯁꯦꯟꯁꯔ ꯑꯃꯅꯤ꯫ ꯑꯗꯨꯒꯤ ꯃꯊꯛꯇ 5500 mAhꯀꯤ ꯕꯦꯇ꯭ꯔꯤ ꯑꯣꯏꯔꯦ, ꯑꯗꯨꯒ 45 ꯋꯥꯠꯀꯤꯁꯨ ꯑꯣꯏꯕ, ꯑꯗꯨꯒ OISꯁꯨ ꯌꯥꯎꯔꯦ, ꯑꯣꯞꯇꯤꯀꯦꯜ ꯏꯃꯦꯖ ꯁ꯭ꯇꯦꯕꯤꯂꯥꯏꯖꯦꯁꯟꯁꯨ ꯌꯥꯎꯔꯦ꯫ ꯑꯗꯩ ꯑꯃꯨꯛ ꯉꯁꯥꯏꯒꯤ ꯀꯔꯚ ꯑꯣꯏꯕ ꯗꯤꯖꯥꯏꯟꯗꯣ ꯄꯥꯝꯃꯒꯗꯤ ꯃꯥ ꯀꯔꯚ ꯑꯣꯏꯕ ꯗꯤꯖꯥꯏꯟꯁꯨ ꯑꯣꯏꯔꯦ, ꯑꯗꯨꯒ ꯃꯥꯒꯤ ꯀꯣꯔꯅꯤꯡ ꯒꯣꯔꯤꯂꯥ ꯒ꯭ꯂꯥꯁ ꯚꯤꯛꯇꯁ 2ꯒꯤ ꯄ꯭ꯔꯣꯁꯦꯁꯔꯁꯨ ꯌꯥꯎꯕꯅꯤꯅ ꯑꯗꯨꯒꯨꯝꯕꯒꯤ ꯐꯣꯟꯒꯤ ꯁꯤꯖꯤꯟꯅꯕꯒꯤꯗꯤ ꯂꯣꯏꯅ ꯐꯔꯅꯤ꯫ ꯑꯗꯨꯒ ꯃꯥꯒꯤ ꯗ꯭ꯔꯣꯕꯦꯛ ꯑꯅꯤꯈꯛ ꯍꯥꯏꯇꯥꯔꯗꯤ, ꯑꯩ ꯃꯃꯥꯡ ꯉꯔꯥꯡꯁꯨ ꯑꯗꯨꯝ ꯅꯍꯥꯟꯗꯩ ꯃꯃꯥꯡꯗꯁꯨ ꯍꯟꯖꯤꯟ ꯍꯟꯖꯤꯟ ꯍꯥꯏꯕꯗꯣ ꯑꯩꯅ, ꯑꯩꯈꯣꯏꯒꯤ ꯀꯩꯅꯣꯁꯦ, ꯃꯥꯒꯤ ꯅꯝꯕꯔ ꯋꯥꯟꯗ ꯔꯦꯗꯃꯤꯒꯤ OSꯁꯦ, ꯃꯥꯒꯤ ꯍꯥꯏꯄꯔ OS ꯑꯅꯧꯕ ꯂꯥꯛꯄꯁꯤ ꯃꯁꯤ ꯈꯤꯇꯪ ꯅꯨꯡꯉꯥꯏꯇꯦꯅ ꯍꯥꯏ꯫ ꯅꯨꯡꯉꯥꯏꯇꯦ ꯍꯥꯏꯕꯁꯦ ꯌꯨꯖꯔꯁꯤꯡ ꯍꯥꯏꯕꯅꯦ, ꯑꯩꯗꯤ ꯁꯤꯖꯤꯟꯅꯒ ꯌꯦꯡꯗ꯭ꯔꯤ꯫ ꯌꯨꯖꯔ ꯃꯌꯥꯝ ꯑꯃ ꯔꯦꯗꯃꯤꯒꯤ ꯍꯟꯗꯛ ꯑꯅꯧꯕ ꯑꯞꯗꯦꯠ ꯇꯧꯕꯗ ꯅꯨꯡꯉꯥꯏꯇꯦ, ꯅꯨꯡꯉꯥꯏꯇꯦꯅ ꯑꯗꯨꯝ ꯍꯥꯏꯕ ꯊꯦꯡꯅꯩ ꯃꯣꯏꯒꯤ ꯐꯣꯔꯝꯒꯨꯝꯕꯗ꯫ ꯑꯗꯨꯒ ꯑꯃꯅ ꯀꯩꯅꯣ ꯍꯥꯏꯀꯥꯟꯗ, ꯔꯦꯗꯃꯤꯒꯤ ꯐꯣꯟꯁꯤ ꯃꯃꯜ ꯇꯥꯡꯕ ꯍꯣꯡꯕꯒꯤ ꯋꯥꯗꯤ, ꯑꯇꯥꯡꯕ ꯐ꯭ꯂꯦꯒꯁꯤꯞꯀꯨꯝꯕ ꯍꯥꯏꯇꯥꯔꯦ, ꯃꯣꯏ ꯁꯤꯚꯤꯛꯀ ꯊꯣꯛꯄꯗꯣ, ꯑꯗꯨꯒꯨꯝꯕ ꯐꯣꯟꯗꯗꯤ ꯈꯪꯗ꯭ꯔꯦ꯫ ꯑꯗꯨꯒ ꯁꯨꯝ ꯑꯁꯨꯝꯕ ꯕꯖꯦꯠ ꯂꯦꯚꯦꯜꯗ ꯂꯩꯕ ꯁꯨꯝꯕ ꯐꯣꯟꯁꯤꯡꯗꯗꯤ ꯈꯤꯇꯪ ꯆꯍꯤ ꯑꯃꯃꯨꯛꯀ ꯈꯤꯇꯪ ꯍꯦꯟꯖꯜꯂꯛꯄ ꯃꯇꯝꯗ ꯀꯦꯃꯦꯔꯥ ꯃꯌꯦꯛ ꯁꯦꯡꯉꯛꯇꯕꯒꯤ ꯄ꯭ꯔꯣꯕ꯭ꯂꯦꯝꯁꯤ ꯑꯗꯨꯃꯥꯏꯅ ꯂꯩꯒꯜꯂꯤ꯫ ꯑꯗꯨꯅ ꯑꯅꯤꯁꯤ ꯃꯉꯥꯏꯔꯦ ꯃꯥꯒꯤ ꯗ꯭ꯔꯣꯕꯦꯛꯁꯦ꯫ ꯔꯨꯍꯤꯌꯥ, ꯊꯥꯒꯠꯆꯔꯤ ꯏꯌꯥꯝꯕ ꯍꯥꯏꯌꯦ꯫ ꯀꯩꯅꯣ, ꯌꯪꯕꯤ ꯈꯨꯃꯟ ꯍꯥꯏꯅ, "ꯕ꯭ꯔꯣ, ꯏꯟꯐꯤꯅꯤꯛꯁ GT 30 ꯄ꯭ꯔꯣꯁꯦ ꯐꯕ꯭ꯔꯥ?" ꯍꯥꯏꯌꯦ꯫ ꯌꯪꯕꯤ, ꯃꯁꯤ ꯉꯔꯥꯡꯇꯁꯨ ꯀꯣ, ꯑꯩꯒꯤ ꯆꯦꯅꯦꯜꯁꯤꯗ ꯚ꯭ꯌꯨꯋꯔ ꯑꯃꯅ, ꯑꯩ ꯀꯅꯥꯅꯣ ꯃꯃꯤꯡꯒ ꯀꯣꯟꯅꯅꯗꯤ ꯅꯤꯡꯁꯤꯡꯕ ꯉꯝꯗ꯭ꯔꯦ, ꯃꯥꯅꯁꯨ ꯑꯗꯨꯒꯤ ꯐꯣꯟꯗꯣ ꯄꯥꯏꯔꯒ ꯁꯤꯖꯤꯟꯅꯩ, ꯒꯦꯝ ꯁꯥꯟꯅꯕꯗꯗꯤ ꯐꯖꯅ ꯅꯨꯡꯉꯥꯏꯌꯦꯅ ꯍꯥꯏꯔꯛꯈꯤꯕꯅꯤ ꯍꯥꯏꯇꯥꯔꯦꯀꯣ꯫ ꯃꯥꯅ ꯍꯥꯏꯔꯛꯄꯗꯣ ꯑꯗꯨꯁꯨ ꯗꯥꯏꯔꯦꯛ ꯌꯨꯖꯔ ꯑꯃꯅ ꯁꯤꯖꯤꯟꯅꯔꯒ ꯍꯥꯏꯔꯛꯄꯅꯤꯅꯀꯣ, ꯑꯗꯨꯝ ꯈꯜꯂꯣ ꯍꯥꯏꯇꯥꯔꯦ, ꯀꯔꯝꯕ ꯃꯑꯣꯡꯗ ꯂꯩꯔꯝꯃꯅꯤ ꯍꯥꯏꯗꯣ꯫ ꯑꯗꯨꯒꯤ ꯃꯊꯛꯇ ꯉꯁꯥꯏꯒꯤ ꯐꯣꯟꯗꯨꯗ ꯄꯤꯔꯤꯕ ꯑꯣꯟꯂꯥꯏꯟ, ꯀꯩꯅꯣꯗꯣ, ꯑꯣꯟ ꯄꯦꯄꯔꯗ ꯂꯩꯔꯤꯕ ꯃꯥꯒꯤ ꯁ꯭ꯄꯦꯁꯤꯐꯤꯀꯦꯁꯟꯁꯤꯡꯗꯣ ꯑꯗꯨꯗꯤ ꯌꯥꯝ ꯐꯩꯌꯦ, ꯒꯦꯝ ꯁꯥꯟꯅꯕ ꯈꯣꯠꯅꯕꯗꯤ ꯌꯥꯝ ꯅꯨꯡꯉꯥꯏꯗꯣꯏꯅꯦꯕ, ꯒꯦꯃꯔꯁꯤꯡꯒꯤꯗꯃꯛꯇ ꯇꯥꯔꯒꯦꯠ ꯇꯧꯔꯒ ꯁꯥꯕ ꯐꯣꯟ ꯑꯃꯁꯨ ꯑꯣꯏꯌꯦꯕ꯫ ꯑꯗꯨꯒ ꯉꯁꯥꯏ, ꯑꯗꯨꯒ ꯁꯦꯝ, ꯑꯗꯨꯒ ꯀꯩꯅꯣ ꯃꯥꯟꯅꯅ ꯃꯃꯥꯡꯗ ꯑꯩꯅ ꯉꯁꯥꯏꯗꯁꯨ ꯍꯥꯏꯖꯈꯤꯕꯗꯣ, ꯑꯩꯈꯣꯏꯒꯤ ꯑꯅꯧꯕ ꯂꯣꯟꯆ ꯊꯣꯛꯂꯛꯄꯗ ꯉꯥꯏꯔꯤꯕ ꯀꯝꯄꯅꯤꯁꯤꯡꯁꯤꯒꯤ ꯃꯣꯏꯒꯤ ꯑꯥꯐꯇꯔ ꯁꯦꯜ ꯁꯥꯔꯚꯤꯁꯁꯤꯗꯤ ꯈꯤꯇꯪꯗꯤ ꯆꯦꯛꯁꯤꯟꯕꯤꯌꯨ꯫ ꯀꯩꯒꯨꯝꯕ ꯂꯩꯔ ꯃꯇꯨꯡꯗ ꯀꯩꯒꯨꯝꯕ ꯂꯥꯏꯕꯛ ꯊꯤꯕꯗꯒꯤ ꯊꯣꯛꯇꯕꯁꯨ ꯑꯣꯏꯁꯅꯨ, ꯂꯩꯔꯨꯔꯒ ꯌꯥꯔꯛꯇꯕ ꯈꯣꯠꯄ ꯑꯣꯏꯇꯥꯔꯒꯗꯤ ꯁꯦꯝꯕ ꯈꯣꯠꯄꯁꯤꯗꯤ ꯁꯦꯝꯐꯝ ꯃꯣꯏꯒꯤ ꯁꯥꯔꯚꯤꯁ ꯁꯦꯟꯇꯔ ꯂꯩꯇꯕꯒꯤ ꯈꯤꯇꯪ ꯄ꯭ꯔꯣꯕ꯭ꯂꯦꯝ ꯑꯃꯗꯤ ꯂꯩꯅꯤ꯫ ꯑꯗꯨꯃꯇꯪꯗꯤ ꯆꯦꯛꯁꯤꯟꯕꯤꯕ ꯐꯩ ꯍꯥꯏꯇꯥꯔꯦꯀꯣ꯫ ꯑꯗꯣ ꯍꯧꯖꯤꯛꯀꯤ KSS ꯆꯤꯇꯟꯅ ꯃꯥꯒꯤ ꯀꯃꯦꯟꯁꯦ ꯑꯃꯨꯛ ꯄꯥꯗ꯭ꯔꯤꯉꯩꯁꯤꯗꯀꯣ, ꯃꯥꯒꯤꯁꯦ ꯍꯥꯟꯅ ꯄꯥꯔꯝꯃꯒꯦ, ꯑꯗꯨꯒ ꯑꯩ ꯀꯩꯅꯣꯝ ꯍꯥꯏꯒꯦ ꯇꯧꯕꯅꯦ꯫ ꯑꯗꯣ ꯁꯤ ꯍꯥꯟꯅ ꯄꯥꯔꯝꯃꯒꯦ꯫ A16ꯁꯦ 31,000 ꯈꯤꯇꯪ ꯍꯦꯟꯅ ꯄꯤ ꯍꯥꯏꯌꯦ꯫ 31,000ꯗꯤ ꯄꯤꯔꯝꯒꯗꯧ ꯃꯥꯟꯗꯦ꯫ ꯀꯩꯒꯤꯅꯣ ꯍꯥꯏꯗꯤꯀꯣ, ꯃꯣꯏꯒꯤ ꯁꯦꯝꯁꯪꯒꯤ, ꯃꯥꯁꯦ A ꯁꯦꯔꯤꯁꯅꯦꯕ꯫ A ꯁꯦꯔꯤꯁꯇ ꯑꯩꯅ ꯆꯤꯊꯕ ꯃꯁꯤꯒꯤ ꯐꯣꯟꯁꯤ ꯌꯦꯡꯍꯧꯕꯗ ꯋꯥꯠꯍꯧꯕꯗꯤ ꯑꯣꯏꯔꯦꯕ꯫ ꯑꯗꯣ A ꯁꯦꯔꯤꯁꯇꯗꯤ 30,000ꯁꯦ, M series ꯂꯩ, M series, A ꯁꯦꯔꯤꯁꯁꯦ ꯃꯥ 30,000ꯗꯤ ꯂꯥꯜꯂꯝꯒꯗꯧꯗꯤ ꯃꯥꯟꯗꯕ꯫ ꯑꯗꯣ ꯍꯣꯏ, ꯑꯗꯨ ꯄꯤꯔꯝꯕꯁꯨ ꯌꯥꯏ, ꯑꯩꯅꯗꯤ ꯃꯁꯤꯃꯗꯤ ꯈꯪꯕꯗꯤ ꯑꯣꯏꯗ꯭ꯔꯦ꯫ ꯑꯗꯣ 30,000 ꯑꯣꯏꯔꯒꯗꯤ ꯂꯨꯄꯥ 30,000ꯒꯤ ꯔꯦꯟꯖꯇ ꯑꯐꯕ ꯐꯣꯟ ꯃꯌꯥꯝ ꯑꯃ ꯂꯩꯈ꯭ꯔꯦ꯫ ꯁꯝꯅ ꯍꯥꯏꯔꯀꯥꯟꯗ ꯑꯩꯗꯤ ꯋꯥꯟ ꯄ꯭ꯂꯁ ꯅꯣꯔꯗ 5 ꯑꯣꯏꯅ ꯁꯖꯦꯁ ꯇꯧꯅꯤꯡꯉꯦ ꯍꯥꯏꯇꯥꯔꯦ꯫ ꯑꯗꯨ ꯅꯠꯇ꯭ꯔꯒꯁꯨ ꯀꯩꯅꯣ ꯉꯁꯥꯏꯒꯤ ꯔꯤꯌꯦꯜꯃꯤ 15 ꯄ꯭ꯔꯣꯒꯨꯝꯕꯁꯨ ꯂꯩꯔꯤꯀꯣ, ꯂꯨꯄꯥ 30,000 ꯁ꯭ꯋꯥꯏꯒꯤ ꯔꯦꯟꯖꯁꯤꯗ ꯌꯦꯡꯕ ꯃꯇꯝꯗ꯫ 31,000 ꯌꯧꯈꯤ ꯇꯥꯔꯗꯤ ꯁꯦꯝꯁꯪꯒꯤ A16ꯗꯨ ꯂꯩꯗꯣꯏ ꯁꯔꯨꯛꯄꯨꯗꯤ S23ꯗ ꯂꯩꯌꯨꯅꯦ, ꯑꯗꯨ ꯑꯣꯏꯅ ꯂꯩꯕ ꯐꯔꯦ, 35,000 ꯑꯗꯨꯋꯥꯏꯗ ꯄꯤꯕ꯫ ꯑꯗꯣ ꯃꯁꯤ 31,000ꯗꯤ ꯑꯩ ꯄꯤꯔꯝꯒꯗꯕꯗꯤ ꯃꯥꯟꯗꯦ꯫ ꯑꯝꯇꯪ ꯚꯦꯔꯤꯐꯥꯏ ꯇꯧꯕꯤꯔꯒ ꯁꯨꯝ ꯂꯥꯏꯚꯁꯤ ꯌꯦꯡ ꯌꯦꯡꯅ ꯑꯗꯨꯝ ꯍꯥꯏꯐꯦꯠꯇꯪ ꯊꯣꯛꯑꯒ ꯐ꯭ꯂꯤꯞꯀꯥꯔꯠꯇ ꯅꯠꯇ꯭ꯔꯒ ꯑꯦꯃꯥꯖꯣꯟꯗ ꯑꯝꯇꯪ ꯇ꯭ꯔꯥꯏ ꯇꯧꯔꯒ ꯆꯦꯛ ꯇꯧꯕꯤꯔꯒ ꯁ꯭ꯄꯦꯁꯤꯐꯤꯀꯦꯁꯟꯁꯦ ꯀꯩ ꯀꯩ ꯂꯩꯔꯤꯒꯦꯗꯣ ꯍꯥꯏꯐꯦꯠꯇꯪ ꯍꯥꯏꯕꯤꯔꯛꯑꯒꯗꯤ, ꯑꯩꯅꯗꯤ ꯍꯧꯖꯤꯛ ꯑꯩ ꯃꯁꯤꯒꯤ ꯐꯣꯟꯁꯦ ꯑꯩꯅ ꯌꯦꯡꯍꯧꯗ꯭ꯔꯦꯕ, ꯑꯩ ꯆꯤꯊꯍꯧꯔꯦ꯫ ꯑꯗꯨꯅ ꯑꯩ ꯃꯉꯣꯟꯗ ꯀꯔꯤ ꯀꯔꯤ ꯄꯤꯔꯤ, ꯀꯔꯤ ꯀꯔꯤ ꯌꯥꯎꯔꯤꯁꯦ ꯈꯪꯗ꯭ꯔꯦ꯫ ꯑꯗꯨꯅ ꯑꯩ ꯍꯥꯏꯕꯁꯦ ꯉꯝꯃꯔꯣꯏꯗꯕ ꯍꯥꯏꯇꯥꯔꯦ꯫ ꯑꯗꯨ ꯃꯥꯒꯤ ꯁ꯭ꯄꯦꯁꯤꯐꯤꯀꯦꯁꯟ ꯑꯃꯁꯨꯡ ꯃꯥꯒꯤ ꯄ꯭ꯔꯣꯁꯦꯁꯔ ꯀꯩ ꯀꯩꯗꯣ ꯈꯪ ꯇꯥꯔꯒꯗꯤ, ꯃꯃꯟꯗꯨꯒ ꯆꯥꯟꯅꯕ ꯇꯥꯔꯒꯗꯤ ꯂꯩꯕ ꯌꯥꯏ ꯌꯥꯗꯦ ꯑꯗꯣ ꯑꯩ ꯃꯗꯨ ꯀꯃꯦꯟꯗꯣ ꯑꯩ ꯄꯥꯎꯈꯨꯝꯗꯣ ꯄꯤꯕ ꯉꯝꯒꯅꯤ ꯍꯥꯏꯇꯥꯔꯦ꯫ ꯑꯣ, ꯃꯔꯨꯞ, ꯑꯩ 14 ꯄ꯭ꯔꯣꯗꯣ ꯂꯩꯒꯦ ꯈꯜꯂꯤꯕ ꯍꯧꯖꯤꯛꯀꯥꯟꯁꯦ ꯍꯥꯏꯌꯦ꯫ ꯇꯤꯃꯤꯂꯥ, ꯑꯗꯨꯗꯤ ꯀꯩꯁꯨ ꯑꯀꯥꯏꯕ ꯂꯩꯇꯦ꯫ ꯔꯦꯗꯃꯤ 14 ꯄ꯭ꯔꯣꯗꯣ ꯏꯁꯥꯅ ꯄꯥꯝꯖꯕ ꯗꯤꯖꯥꯏꯟ ꯐꯖꯕ ꯄꯥꯝꯕ ꯍꯥꯏꯇꯥꯔꯦꯀꯣ, ꯑꯗꯨꯝꯕ ꯀꯔꯚ ꯑꯣꯏꯕ ꯗꯤꯖꯥꯏꯟ ꯄꯥꯝꯕ, ꯑꯗꯨꯒ ꯀꯩꯅꯣ ꯇꯧꯕ ꯑꯣꯏꯇꯥꯔꯒꯗꯤ, ꯏꯁꯥꯅ ꯄꯥꯝꯅ ꯌꯦꯡꯕꯤꯔꯝꯕ ꯑꯣꯏꯇꯥꯔꯒꯗꯤ ꯃꯗꯨꯒꯤ ꯐꯣꯟꯗꯣ ꯑꯗꯨꯝ ꯂꯩꯕ ꯌꯥꯏ꯫ ꯑꯩ ꯉꯁꯥꯏꯁꯨ ꯍꯥꯏꯈꯤꯕꯗꯣ, ꯃꯥꯒꯤ ꯁ꯭ꯄꯦꯁꯤꯐꯤꯀꯦꯁꯟꯁꯤꯡꯗꯣ ꯑꯩ ꯍꯥꯏꯐꯦꯠ ꯑꯌꯥꯝꯕꯁꯨ ꯑꯩ ꯄꯜꯂꯒꯗꯤ ꯍꯥꯏꯖꯈ꯭ꯔꯕꯅꯤ꯫ ꯑꯗꯨꯒ ꯃꯥꯒꯤ ꯐꯣꯟꯗꯣ ꯐꯩ ꯍꯥꯏꯇꯥꯔꯦꯀꯣ꯫ ꯑꯗꯨ ꯇꯧꯕꯇꯕꯨ ꯀꯦꯃꯦꯔꯥꯒꯤ ꯃꯇꯥꯡꯗꯣ ꯈꯤꯇꯪ ꯆꯦꯛꯁꯤꯟꯕꯤꯌꯨ, ꯍꯥꯏꯕꯗꯤ ꯈꯔ ꯂꯩꯔꯒ ꯗꯥꯎꯟꯒ꯭ꯔꯦꯗ ꯇꯧꯔꯛꯏ ꯍꯥꯏꯕꯁꯦ ꯑꯩ ꯏꯁꯥꯃꯛꯅꯁꯨ ꯑꯇꯣꯞꯄ ꯑꯦꯟꯇ꯭ꯔꯤ ꯂꯦꯚꯦꯜ ꯐꯣꯟ ꯈꯔꯗ ꯊꯦꯡꯅꯈꯤꯕ ꯌꯥꯎꯔꯦ꯫ ꯑꯗꯨꯅ ꯑꯩ ꯍꯥꯏꯖꯕꯅꯦ꯫ ꯑꯗꯨ ꯅꯠꯇꯕ ꯄ꯭ꯔꯣꯕ꯭ꯂꯦꯝ ꯂꯩꯇꯦ꯫ ꯑꯗꯨ ꯊꯣꯏꯅ ꯑꯩꯈꯣꯏꯒꯤ ꯁꯨꯝ ꯅꯣꯔꯃꯦꯜ ꯌꯨꯖꯔ ꯑꯃ ꯑꯣꯏꯇꯥꯔꯗꯤ ꯑꯗꯨꯒꯨꯝꯕ ꯑꯩꯈꯣꯏ ꯌꯥꯝ ꯀꯟꯅ ꯀꯦꯃꯦꯔꯥꯒꯤ ꯃꯊꯧ ꯇꯥꯗꯦ꯫ ꯑꯗꯨꯝ ꯅꯣꯡ ꯐꯥꯗꯣꯛ ꯐꯣꯇꯣ ꯑꯃ ꯀꯩ ꯑꯃ ꯆꯠꯊꯣꯛ ꯈꯣꯠꯇꯣꯛꯄꯗ ꯀꯥꯞꯄ ꯈꯣꯠꯄ ꯑꯗꯨꯝꯕꯒꯤꯗꯒꯤ ꯍꯦꯟꯅ ꯌꯥꯝ ꯀꯥ ꯍꯦꯟꯅ ꯁꯤꯖꯤꯟꯅꯗꯧꯕ ꯂꯩꯇ꯭ꯔꯒꯗꯤ ꯃꯗꯨ ꯂꯩꯕꯗ ꯀꯩꯝꯇ ꯄ꯭ꯔꯣꯕ꯭ꯂꯦꯝ ꯂꯩꯔꯣꯏꯅ ꯑꯩ ꯈꯜꯂꯤ꯫ ꯑꯗꯨꯒ ꯑꯗꯨꯒꯤ ꯀꯩꯅꯣꯗꯨ ꯍꯥꯏꯇꯥꯔꯦꯅꯦꯀꯣ, ꯑꯗꯨꯃꯥꯏꯅ ꯀꯔꯚ ꯑꯣꯏꯕꯗ ꯐꯣꯟ ꯑꯃꯁꯨ ꯂꯩꯕꯅꯤ, ꯀꯩꯅꯣꯒꯤ ꯃꯣꯇꯣ G96 ꯑꯣꯏꯔꯝꯗꯧ ꯃꯥꯜꯂꯦ꯫ ꯑꯗꯨꯒꯤ ꯐꯣꯟꯗꯨꯁꯨ ꯍꯥꯏꯐꯦꯠ ꯌꯦꯡꯕꯤꯌꯨ, ꯃꯥꯁꯨ ꯌꯥꯝꯅ ꯄ꯭ꯔꯣꯁꯦꯁꯔꯒꯁꯨ ꯌꯥꯝ ꯐꯕꯅꯦ ꯍꯥꯏꯇꯥꯔꯦ, ꯁ꯭ꯅꯦꯞꯗ꯭ꯔꯦꯒꯟ 7s generation 2ꯒ ꯌꯥꯎꯕꯅꯦ꯫ ꯔꯟꯖꯤꯠ ꯅꯤꯡꯊꯧꯖꯝꯅ ꯃꯣꯇꯣꯔꯣꯂꯥ ꯃꯣꯕꯥꯏꯜ 20K ꯐꯥꯎꯗ ꯀꯔꯝꯕ ꯅꯨꯡꯉꯥꯏꯕ ꯂꯩꯒꯦ? ꯑꯩꯒꯤ ꯃꯣꯇꯣꯔꯣꯂꯥꯁꯦ ꯁꯤꯖꯤꯟꯅꯕ ꯌꯥꯝ ꯅꯨꯡꯉꯥꯏ ꯍꯥꯏ꯫ ꯃꯣꯇꯣꯔꯣꯂꯥꯒꯤ ꯑꯩꯅ ꯉꯁꯥꯏ ꯌꯦꯡꯉꯝꯕꯗꯣꯀꯣ, ꯂꯨꯄꯥ 20,000ꯒꯤ ꯃꯅꯨꯡꯗ ꯂꯩꯕ ꯍꯥꯏꯇꯥꯔꯒꯗꯤ ꯀꯩꯅꯣꯁꯦ, ꯃꯣꯇꯣ G86 ꯍꯟꯗꯛ ꯅꯧꯅ ꯂꯣꯟꯆ ꯇꯧꯕꯗꯣ, ꯃꯗꯨꯒꯤ ꯐꯣꯟꯗꯣ ꯌꯥꯝ ꯐꯔꯦ꯫ ꯑꯩꯅ ꯁ꯭ꯄꯦꯁꯤꯐꯤꯀꯦꯁꯟꯁꯤꯡꯁꯦ ꯑꯩ ꯉꯁꯥꯏ ꯆꯪꯉꯒ ꯂꯣꯏꯅꯃꯛ ꯌꯦꯡꯉꯝꯃꯕꯅꯦ꯫ ꯃꯗꯨꯗ ꯌꯥꯎꯔꯤꯁꯦ ꯃꯥꯒꯤ ꯄ꯭ꯔꯣꯁꯦꯁꯔꯗꯨꯕꯨꯗꯤ ꯃꯦꯗꯤꯌꯥꯇꯦꯛ ꯗꯥꯏꯃꯦꯟꯁꯤꯇꯤ 7400 ꯑꯣꯏꯔꯦꯕꯀꯣ꯫ ꯑꯗꯨꯒ ꯃꯥꯒꯤ ꯐꯣꯟꯁꯤꯗ ꯄꯤꯔꯤꯕ ꯃꯥꯒꯤ ꯑꯇꯣꯞ ꯑꯇꯣꯞꯄ ꯁ꯭ꯄꯦꯁꯤꯐꯤꯀꯦꯁꯟꯁꯤ ꯁꯝꯅ ꯍꯥꯏꯔꯀꯥꯟꯗ ꯁꯣꯅꯤꯒꯤ LYT600 sensor ꯑꯗꯨꯝ ꯂꯩꯔꯦ, ꯁꯣꯅꯤꯒꯤ ꯀꯦꯃꯦꯔꯥꯅꯤꯅ ꯑꯗꯨꯝ ꯀꯦꯃꯦꯔꯥꯁꯨ ꯑꯗꯨꯝ ꯃꯌꯦꯛ ꯁꯦꯡꯉꯅꯤ꯫ 6720 mAhꯀꯤ ꯕꯦꯇ꯭ꯔꯤꯅꯤ, 33 ꯋꯥꯠꯀꯤ ꯐꯥꯁ ꯆꯥꯔꯖꯤꯡꯅꯤ꯫ 33 ꯋꯥꯠ ꯍꯥꯏꯁꯦ ꯌꯥꯝ ꯔꯤꯖꯅꯦꯕꯜ, ꯑꯗꯨꯝ ꯆꯟꯅꯔꯦ꯫ ꯌꯥꯝꯅ ꯀꯥ ꯍꯦꯟꯅ ꯑꯗꯨꯗꯒꯤ ꯍꯦꯟꯅ ꯆꯥꯎꯔꯒꯁꯨ ꯀꯩꯁꯨ ꯀꯩꯅꯣ ꯇꯧꯔꯣꯏ꯫ ꯑꯗꯨ 33 ꯍꯥꯏꯁꯦ ꯑꯗꯨꯝ ꯌꯥꯔꯕꯅꯤ꯫ ꯄꯨꯡꯈꯥꯏ ꯑꯃ ꯈꯔ ꯍꯦꯜꯂꯞ ꯇꯧꯕꯗ ꯐꯣꯟꯗꯣ ꯄꯤꯛ ꯊꯟꯅ ꯆꯥꯔꯖ ꯇꯧꯕ ꯉꯝꯒꯅꯤ꯫ ꯑꯗꯨꯒ ꯃꯥꯒꯤ ꯒꯣꯔꯤꯂꯥ ꯒ꯭ꯂꯥꯁ ꯚꯤꯛꯇꯁꯀꯤ ꯄ꯭ꯔꯣꯇꯦꯛꯁꯟꯁꯨ ꯄꯤꯔꯦꯀꯣ꯫ ꯃꯥꯒꯤ ꯄ꯭ꯔꯣꯇꯦꯛꯁꯟꯁꯦ IP69, ꯈ꯭ꯋꯥꯏ ꯃꯔꯨ ꯑꯣꯏꯅ ꯃꯉꯣꯟꯗ ꯌꯥꯎꯔꯝꯃꯤꯁꯦ ꯑꯩꯈꯣꯏꯒꯤ IP69 water resistant ꯍꯥꯏꯇꯥꯔꯦꯅꯦꯀꯣ, water proof ꯑꯣꯏꯕ ꯀꯥ ꯍꯦꯟꯅ ꯑꯗꯨꯝ ꯃꯌꯥꯝꯅ ꯑꯗꯨꯝ ꯏꯁꯤꯡ ꯃꯅꯨꯡꯗ 30 ꯃꯤꯇꯔꯒꯨꯝꯕ ꯐꯥꯎꯗ ꯑꯗꯨꯝ ꯃꯤꯅꯤꯠ 4-5 ꯂꯨꯞꯁꯟ ꯊꯝꯕꯗ ꯑꯗꯨꯝ ꯀꯩꯝ ꯇꯧꯔꯣꯏ ꯍꯥꯏꯇꯥꯔꯦ꯫ ꯑꯗꯨꯒꯨꯝꯕ, ꯑꯗꯩꯗꯤ ꯗ꯭ꯌꯨꯑꯦꯜ ꯁ꯭ꯇꯤꯔꯤꯑꯣ ꯁ꯭ꯄꯤꯀꯔ ꯑꯣꯏꯕ, ꯃꯃꯜꯁꯦ 17,000, 18,000 ꯑꯗꯨꯃꯥꯏꯅ ꯂꯩꯍꯧꯋꯤ꯫ ꯑꯗꯣ ꯍꯧꯖꯤꯛ ꯍꯧꯖꯤꯛꯃꯛ ꯂꯩꯒꯦ ꯍꯥꯏꯇꯥꯔꯒꯗꯤ ꯍꯧꯖꯤꯛ ꯍꯧꯖꯤꯛꯁꯨ ꯐ꯭ꯂꯤꯞꯀꯥꯔꯠꯇ ꯁꯦꯜ ꯂꯩꯔꯤꯀꯣ꯫ ꯑꯗꯨ ꯅꯠꯇꯕꯤꯗ ꯈꯔ ꯂꯩꯔꯒ ꯂꯩꯒꯦ ꯍꯥꯏꯇꯥꯔꯁꯨ ꯁꯦꯞꯇꯦꯝꯕꯔ, ꯑꯣꯛꯇꯣꯕꯔ ꯁ꯭ꯋꯥꯏꯁꯤꯗ ꯕꯤꯒ ꯕꯤꯂꯤꯌꯟ ꯗꯦ ꯁꯦꯜ ꯂꯥꯛꯄ ꯃꯇꯝꯗ ꯂꯨꯄꯥ 15,000 ꯁ꯭ꯋꯥꯏꯗ ꯀꯝꯄꯜꯁꯔꯤ ꯐꯪꯉꯤ꯫ ꯑꯁꯤꯒꯤ ꯐꯣꯟꯁꯦ ꯑꯗꯨꯒꯤ ꯃꯇꯝ, ꯑꯗꯨꯒꯤ ꯆꯥꯡꯗꯨꯗ ꯂꯩꯕꯗ ꯑꯗꯨꯝ ꯌꯥꯝ ꯚꯦꯂꯨ ꯐꯣꯔ ꯃꯅꯤ ꯑꯣꯏꯕ ꯐꯣꯟ, ꯃꯣꯇꯣꯔꯣꯂꯥꯁꯨ ꯑꯣꯏꯕꯀꯣ, ꯉꯁꯥꯏꯒꯤ ꯁꯣꯐꯋꯦꯌꯔꯒꯤ ꯑꯗꯩ ꯁ꯭ꯇꯣꯛ ꯑꯦꯟꯗ꯭ꯔꯣꯏꯗꯀꯤ ꯑꯦꯛꯁꯄꯤꯔꯤꯌꯦꯟꯁꯀꯗꯣ ꯑꯗꯨꯝ ꯍꯥꯟꯅꯗꯩꯁꯨ ꯁꯤꯖꯤꯟꯅꯩ ꯍꯥꯏꯕꯅꯤꯅ ꯑꯗꯨꯝ ꯈꯪꯉꯝꯃꯅꯤ ꯍꯥꯏꯇꯥꯔꯦ꯫ ꯑꯗꯨꯅ ꯅꯨꯡꯉꯥꯏꯕ ꯐꯣꯟ ꯑꯃ ꯑꯣꯏꯅꯤ ꯍꯥꯏꯇꯥꯔꯦ ꯁꯤꯒꯤ G86ꯁꯦ꯫ ꯑꯗꯨꯒ ꯑꯦꯔꯔꯅ "ꯍꯥꯏ, ꯑꯥꯏ ꯑꯦꯝ ꯀꯃꯤꯡ" ꯍꯥꯏꯌꯦ꯫ ꯑꯦꯔꯔ ꯂꯥꯛꯑꯦ, ꯉꯁꯤꯁꯨ ꯊꯦꯡꯅꯔꯦ, ꯐꯔꯦ꯫ ꯑꯩ ꯑꯦꯔꯔ ꯀꯃꯦꯟ ꯇꯧꯁꯟꯕꯤꯔꯛꯑꯣ ꯃꯊꯪꯗꯁꯨ꯫ ꯑꯗꯨꯒ ꯌꯨꯝꯕꯤ ꯈꯨꯃꯟꯅ ꯍꯣꯏꯅ ꯍꯥꯏꯈ꯭ꯔꯦ, ꯃꯥ ꯉꯁꯥꯏꯒꯤ ꯀꯃꯦꯟꯇꯨ ꯄꯥꯎꯈꯨꯝ ꯑꯣꯏꯔꯝꯃꯅꯤ꯫ ꯑꯩꯗꯤ ꯀꯔꯤꯅꯣ ꯆꯞ ꯆꯥꯕꯕꯨ ꯅꯤꯡꯁꯤꯡꯗ꯭ꯔꯦ ꯃꯊꯪ ꯃꯊꯪ ꯄꯥꯔꯛꯄꯁꯤꯗ꯫ ꯊꯥꯗꯣꯏ ꯎꯏꯈ꯭ꯔꯦ, ꯃꯌꯥꯝ ꯂꯥꯛꯄ꯭ꯔꯥ? ꯗꯥꯎ ꯌꯦꯡꯒꯦ ꯍꯥꯏꯔꯤ꯫ ꯍꯣꯏ, ꯌꯦꯡꯉꯣ, ꯂꯥꯛꯄ꯭ꯔꯥ ꯍꯥꯏꯅ ꯀꯧꯁꯜꯂꯁꯦ꯫ ꯕ꯭ꯔꯣ, ꯄꯦꯠ EMI ꯌꯥꯕ ꯗꯨꯀꯥꯟ ꯈꯪꯕ꯭ꯔꯣ ꯍꯥꯏ꯫ ꯑꯩꯗꯤ ꯑꯗꯨꯃꯥꯏꯅ ꯀꯩꯅꯣ, ꯑꯦꯔꯔ, ꯑꯩꯈꯣꯏꯒꯤ EMIꯒꯨꯝꯕ ꯌꯥꯕ, ꯑꯗꯩꯗꯤ ꯑꯩꯈꯣꯏꯒꯤ ꯂꯣꯟꯒ ꯄꯤꯕ ꯑꯣꯐꯂꯥꯏꯟ ꯁ꯭ꯇꯣꯔ ꯃꯅꯤꯄꯨꯔꯗ ꯇꯧꯔꯤꯕ, ꯐꯦꯁꯕꯨꯛꯇ ꯀꯩꯗ ꯄꯦꯖꯀ ꯁꯦꯝꯃꯒ ꯊꯥꯒꯠꯅꯔꯤꯕ ꯃꯌꯥꯝꯗꯣ ꯑꯩ ꯀꯅꯥꯝꯇ ꯈꯪꯅꯗꯦ, ꯑꯩ ꯀꯅꯥꯝꯇꯁꯨ ꯈꯪꯗꯦ꯫ ꯃꯣꯏꯗ ꯃꯃꯜ ꯂꯨꯄꯥ ꯀꯌꯥ ꯄꯤꯔꯤ, ꯃꯣꯏꯅ ꯀꯔꯝꯕ ꯁ꯭ꯀꯤꯝ ꯇꯧꯔꯤ, ꯀꯩ, ꯑꯩꯒ ꯀꯅꯦꯛꯁꯟ ꯑꯃꯠꯇ ꯂꯩꯇꯦ꯫ ꯑꯗꯨꯒꯨꯝꯕꯁꯤꯡꯗꯨꯗꯤ ꯑꯩꯗꯤ ꯁꯨꯝ ꯑꯩꯒꯤ ꯇꯣꯉꯥꯟꯕ ꯍꯥꯏꯇꯥꯔꯦꯅꯦꯀꯣ, ꯑꯩꯅ ꯁꯨꯝ ꯊꯤꯖꯤꯟꯖꯔꯒ, ꯑꯩꯅ ꯈꯔ ꯌꯦꯡꯖꯔꯒ, ꯑꯐ ꯐꯠꯇ ꯈꯔ ꯈꯟꯗꯣꯛꯑꯒ ꯃꯌꯥꯝꯗ ꯁꯖꯦꯁ ꯇꯧꯕ ꯑꯁꯤ ꯈꯛꯇꯅꯤ꯫ ꯑꯩ ꯃꯈꯣꯏꯗ ꯀꯅꯥꯗ ꯀꯔꯤ ꯄꯤꯔꯤ, ꯀꯔꯤ ꯌꯥꯔꯤ ꯍꯥꯏꯗꯣ ꯑꯗꯨꯃꯗꯤ ꯑꯩ ꯅꯣꯂꯦꯖ ꯑꯝꯇ ꯂꯩꯇꯦ꯫ ꯑꯩꯗꯤ ꯏꯟꯐꯤꯅꯤꯛꯁ ꯅꯣꯠ 50S ꯄꯥꯏ ꯍꯥꯏꯌꯦ꯫ ꯍꯣꯏ, ꯏꯟꯐꯤꯅꯤꯛꯁꯁꯨ ꯅꯨꯡꯉꯥꯏꯕꯅꯤꯀꯣ, ꯑꯗꯨꯝ ꯁꯤꯖꯤꯟꯅꯕꯗꯣ ꯅꯨꯡꯉꯥꯏ ꯅꯨꯡꯉꯥꯏꯇꯦ ꯑꯗꯨꯁꯨ ꯀꯃꯦꯟ ꯇꯧꯁꯟꯕꯤꯔꯛꯑꯣ꯫ ꯅꯨꯡꯉꯥꯏꯗꯤ ꯅꯨꯡꯉꯥꯏꯅꯦꯕ ꯑꯩꯅ ꯍꯥꯏꯁꯦ, ꯃꯥꯒꯤ ꯄ꯭ꯔꯣꯁꯦꯁꯔꯗꯣ ꯀꯩꯗ, ꯑꯗꯩꯗꯤ ꯁ꯭ꯄꯦꯁꯤꯐꯤꯀꯦꯁꯟ ꯀꯩꯀꯩ ꯃꯌꯥꯝꯗꯣ ꯂꯣꯏ ꯌꯦꯡꯕ ꯃꯇꯝꯗ ꯑꯗꯨꯝ ꯑꯐꯕ ꯐꯣꯟ ꯃꯌꯥꯝ ꯑꯃ ꯂꯣꯟꯆ ꯇꯧꯋꯦꯕ꯫ ꯑꯗꯣ ꯉꯁꯥꯏꯒꯤ ꯅꯧꯅ ꯂꯣꯟꯆ ꯇꯧꯕ ꯀꯝꯄꯅꯤ ꯑꯣꯏꯕꯒꯤ, ꯑꯩꯈꯣꯏꯒꯤ ꯃꯅꯤꯄꯨꯔꯗꯒ ꯑꯩꯈꯣꯏꯒꯤ ꯁꯥꯔꯚꯤꯁ ꯁꯦꯟꯇꯔꯒꯁꯤ ꯂꯩꯔꯕ꯭ꯔꯥ ꯁꯤꯗꯤ ꯑꯩ ꯆꯞ ꯆꯥꯕ ꯈꯪꯗꯦꯕ꯫ ꯁꯦꯝꯁꯪꯒꯨꯝꯕ ꯍꯥꯏꯔꯁꯤ, ꯚꯤꯚꯣꯒꯨꯝꯕ ꯍꯥꯏꯔꯁꯤ ꯑꯗꯨꯝ ꯁꯥꯔꯚꯤꯁ ꯁꯦꯟꯇꯔ ꯃꯣꯏ ꯂꯩꯗꯅꯀꯣ꯫ ꯑꯗꯨꯅ ꯃꯣꯏꯒꯤꯗꯤ ꯑꯩ ꯈꯪꯗ꯭ꯔꯦ, ꯑꯗꯨꯅꯅꯤ ꯋꯥꯔꯧ ꯌꯥꯗꯦ꯫ ꯒꯥꯏꯗ ꯐ꯭ꯔꯤ ꯍꯩꯔꯣꯝꯅ ꯑꯥꯏꯐꯣꯟ 15ꯁꯤ ꯕꯦꯇ꯭ꯔꯤ ꯆꯥꯔꯖ ꯇꯧꯕꯁꯤ ꯄꯨꯡ ꯀꯌꯥ ꯆꯪꯒꯦ ꯍꯥꯏ꯫ ꯑꯗꯨ ꯆꯞ ꯆꯥꯕꯗꯤ ꯑꯩꯅ ꯆꯥꯔꯖ ꯇꯧꯔꯒ ꯆꯦꯛ ꯇꯧꯕꯗꯤ ꯂꯩꯇꯦ, ꯑꯗꯨ ꯃꯥꯒꯤ 3500 mAh ꯐꯥꯎ ꯌꯧꯗꯕꯅꯤ꯫ ꯃꯥꯁꯦ 3200, 300 ꯑꯗꯨꯃꯥꯏꯅ ꯂꯩꯕꯅꯦꯕꯀꯣ꯫ ꯑꯗꯨ ꯃꯥꯒꯤ ꯆꯥꯔꯖꯤꯡ ꯁ꯭ꯄꯤꯗꯁꯦ 20 ꯋꯥꯠ ꯑꯗꯨꯃꯥꯏꯅ ꯑꯣꯏꯗꯤ ꯁꯣꯏ ꯆꯪꯒꯅꯤ꯫ 18 ꯁꯦꯔꯤꯁꯇꯣ ꯃꯣꯏꯒꯤ A series ꯂꯩꯗꯅꯀꯣ, F series, ꯑꯗꯒꯤ M series ꯀꯥꯏꯅ ꯁꯦꯝꯁꯪꯒꯤ ꯁꯦꯔꯤꯁ ꯈꯔ ꯂꯩꯔꯤꯕ꯫ ꯑꯗꯣ ꯃꯥꯒꯤ ꯁꯦꯔꯤꯁꯁꯦ, ꯉꯁꯥꯏꯒꯤ A ꯁꯦꯔꯤꯁꯁꯦ ꯑꯌꯥꯝ ꯑꯦꯟꯇ꯭ꯔꯤ ꯂꯦꯚꯦꯜꯒꯤ ꯐꯣꯟ ꯑꯣꯏꯌꯦꯕꯀꯣ, ꯂꯨꯄꯥ 15,000, 20 ꯑꯁ꯭ꯋꯥꯏꯐꯥꯎꯒꯤ ꯃꯅꯨꯡꯗ ꯂꯩꯕ ꯐꯣꯟ ꯑꯣꯏꯕꯅꯦꯕ ꯃꯥꯒꯤ ꯁꯦꯔꯤꯁꯁꯦ꯫ ꯑꯗꯨꯗ ꯂꯨꯄꯥ 31,000 ꯄꯤ ꯍꯥꯏꯔꯛꯄꯗꯨꯗ, ꯑꯗꯨꯗꯅꯦ ꯑꯩꯁꯨ ꯆꯃꯝꯅꯕ, ꯑꯩꯅꯗꯤ ꯌꯦꯡꯍꯧꯗ꯭ꯔꯕ, ꯑꯣꯟꯂꯥꯏꯟꯗ ꯆꯪꯉꯒ ꯑꯩ ꯆꯦꯛ ꯇꯧꯍꯧꯗ꯭ꯔꯦꯕ, ꯑꯩ ꯈꯪꯍꯧꯗ꯭ꯔꯦ꯫ ꯁꯤ ꯐꯣꯟꯁꯤꯃꯗꯤ ꯑꯩ ꯆꯦꯛ ꯇꯧꯕꯗ ꯆꯤꯊꯍꯧꯔꯦ, ꯑꯗꯨꯅ ꯁꯨꯈꯪ ꯈꯪꯗ꯭ꯔꯦ ꯁꯤ ꯐꯣꯟꯁꯤ ꯃꯔꯝꯗ꯫ ꯑꯗꯣ ꯉꯁꯥꯏꯒꯤ ꯂꯨꯄꯥ 30,000 ꯌꯧꯁꯤꯜꯂꯛ ꯇꯥꯔꯒꯗꯤ ꯁꯤꯒꯤ ꯐꯣꯟꯁꯤꯗꯤ ꯂꯩꯕꯗ ꯑꯩ ꯋꯥꯈꯜꯗ ꯚꯦꯂꯨ ꯐꯣꯔ ꯃꯅꯤꯗꯤ ꯁꯨꯡꯑꯣꯏ ꯑꯣꯏꯔꯔꯣꯏꯕꯀꯣ꯫ ꯑꯗꯨꯒ ꯀꯩꯅꯣ ꯍꯥꯏꯀꯥꯟꯗ ꯉꯁꯥꯏꯒꯤ A31ꯗꯒ ꯄꯤ ꯍꯥꯏꯁꯦ ꯑꯩꯅ ꯈꯟꯕꯗ ꯑꯩꯈꯣꯏꯒꯤ ꯑꯣꯐꯂꯥꯏꯟ ꯁ꯭ꯇꯣꯔꯁꯤꯡꯗꯀꯣ, ꯑꯣꯐꯂꯥꯏꯟ ꯗꯨꯀꯥꯟꯁꯤꯡꯗ ꯀꯩꯅꯣꯁꯤꯡꯅ ꯐꯣꯟ ꯂꯩꯒꯦ ꯈꯣꯠꯀꯦꯅ ꯆꯠꯄꯗ, ꯑꯗꯨꯝ ꯁꯤ ꯐꯕꯅꯦ ꯈꯣꯠꯄꯅꯦ ꯀꯥꯏꯅ ꯇꯧꯔꯀꯥꯟꯗ ꯃꯃꯜꯁꯦ ꯃꯣꯏꯒꯤ ꯁꯦꯟꯗꯣꯡ ꯌꯥꯎꯔꯒ ꯑꯗꯨꯃꯥꯏꯅ ꯍꯥꯏꯖꯤꯜꯂꯛꯄꯁꯨ ꯑꯣꯏꯔꯝꯒꯗꯧ ꯃꯥꯜꯂꯦ꯫ ꯑꯗꯨꯅ ꯑꯩ ꯆꯞ ꯆꯥꯕꯗꯤ ꯃꯁꯤꯒꯤ ꯃꯇꯥꯡꯗꯗꯤ ꯑꯩ ꯁꯨꯡꯈꯪ ꯈꯪꯗ꯭ꯔꯦ꯫ ꯂꯩꯕꯅ ꯐꯗꯣꯏ ꯖꯥꯠꯂ ꯃꯔꯨꯞ ꯍꯥꯏꯌꯦ꯫ ꯂꯨꯄꯥ 25,000ꯗꯗꯤ ꯑꯥꯏꯐꯣꯟꯗꯤ ꯀꯩꯅꯣ ꯇꯨꯃꯤꯂꯥ ꯐꯪꯉꯣꯏꯀꯣ꯫ ꯌꯨꯁ ꯐꯣꯟ ꯑꯣꯏꯅ ꯂꯩꯒꯦ ꯍꯥꯏꯔꯒꯗꯤ ꯌꯨꯁ ꯐꯣꯟꯕꯨꯗꯤ ꯂꯩꯔꯝꯒꯅꯤ, ꯑꯗꯨꯒ ꯉꯁꯥꯏꯒꯤ ꯑꯥꯏꯐꯣꯟ 13ꯒꯨꯝꯕ ꯁꯤ ꯂꯨꯄꯥ 40,000ꯒꯤ ꯃꯌꯥꯗ ꯑꯗꯨꯝ ꯎꯏꯌꯦꯕ ꯑꯩꯅꯀꯣ꯫ 11, 12ꯇꯤ ꯑꯃꯨꯛ ꯂꯩꯕꯗ ꯀꯥꯟꯅꯗ꯭ꯔꯦ, ꯍꯧꯖꯤꯛꯀꯤ ꯃꯇꯝꯁꯤꯗ ꯆꯥꯅꯕ ꯐꯣꯟ ꯑꯣꯏꯗ꯭ꯔꯦ, ꯈꯔ ꯌꯥꯝ ꯂꯤꯔꯕ ꯐꯣꯟ ꯑꯣꯏꯔꯦ꯫ ꯑꯗꯨꯅ ꯑꯥꯏꯐꯣꯟ ꯁꯨꯡꯄꯥꯏ ꯄꯥꯏꯗ꯭ꯔꯤꯕ, ꯇꯦꯁ ꯇꯧꯒꯦꯅ ꯑꯥꯏꯐꯣꯟꯁꯦ ꯀꯃꯥꯏꯅ ꯇꯧꯕꯅꯣ, ꯑꯥꯏꯐꯣꯟꯁꯤꯕꯨ ꯅꯨꯡꯉꯥꯏꯖꯥꯠꯂꯥ ꯀꯩꯅꯣ ꯀꯥꯏꯅꯒ ꯌꯦꯡꯒꯦ ꯍꯥꯏꯅ ꯊꯤꯕ ꯑꯣꯏꯔꯒꯗꯤ 11, 12ꯇꯣ, 11ꯗꯤ ꯁꯨꯡꯂꯩ ꯂꯩꯔꯨꯔꯅꯨ, 5Gꯁꯨ ꯁꯞꯄꯣꯔꯠ ꯇꯧꯗ꯭ꯔꯦ꯫ ꯑꯗꯨꯅ 12ꯀꯨꯝꯕ 13ꯒꯨꯝꯕ ꯂꯩꯕ ꯌꯥꯏꯑꯕ꯫ ꯑꯗꯨꯒ ꯉꯁꯥꯏꯒꯤ 25Kꯗꯗꯤ ꯑꯍꯟꯕꯗꯗꯤ ꯌꯥꯝꯅ ꯐꯪꯉꯔꯣꯏ꯫ ꯑꯗꯨꯒ ꯁꯦꯀꯦꯟ ꯍꯦꯟꯒꯨꯝꯕ ꯌꯨꯁꯀꯨꯝꯕꯗꯗꯤ ꯑꯃꯨꯛ, ꯌꯨꯁ ꯂꯩꯕꯁꯤꯗꯤ ꯃꯃꯥꯡꯗꯁꯨ ꯍꯟꯖꯤꯟ ꯍꯟꯖꯤꯟ ꯑꯩꯅ ꯍꯥꯏꯈꯤꯕꯁꯨ ꯂꯩꯕꯅꯤ, ꯃꯣꯏꯁꯤꯗꯤ ꯑꯩꯈꯣꯏꯅ ꯌꯥꯝ ꯐꯖꯅ ꯆꯦꯛꯁꯤꯟꯅ ꯐꯣꯟꯗꯨꯒꯤ ꯃꯇꯥꯡꯗ ꯐꯖꯅ ꯌꯦꯡꯉꯒ ꯈꯣꯠꯂꯒ ꯂꯩꯗ꯭ꯔꯒꯗꯤ ꯑꯃꯨꯛꯀꯣ, ꯁ꯭ꯇꯣꯔ ꯑꯃꯗ ꯍꯦꯛꯇ ꯂꯩꯁꯜꯂꯨꯕꯁꯤꯅ ꯍꯌꯦꯡ ꯇꯨꯡꯗ ꯄ꯭ꯔꯣꯕ꯭ꯂꯦꯝ ꯑꯣꯏꯔꯛꯄꯁꯨ ꯌꯥꯝ ꯌꯥꯎꯒꯜꯂꯦ꯫ ꯗꯤꯁꯄ꯭ꯂꯦꯒꯨꯝꯕꯒ ꯁꯤꯟꯗꯣꯛꯄ ꯑꯣꯏꯔꯝꯕ ꯈꯣꯠꯂꯝꯕ ꯑꯗꯨꯝꯕ ꯌꯥꯝ ꯌꯥꯎꯒꯜꯂꯦ꯫ ꯑꯗꯨꯅ 25Kꯗꯗꯤ ꯑꯩ ꯋꯥꯈꯜꯗ ꯑꯦꯟꯗ꯭ꯔꯣꯏꯗ ꯑꯣꯏꯅ ꯑꯗꯨꯝ ꯂꯩꯕꯅ ꯑꯗꯨꯝ ꯐꯒꯅꯤ꯫ ꯑꯥꯏꯐꯣꯟ ꯂꯩꯒꯦ ꯍꯥꯏ ꯇꯥꯔꯗꯤ ꯑꯦꯠꯂꯤꯁ ꯂꯨꯄꯥ 40,000ꯃꯨꯛ ꯄꯥꯏꯔꯒꯀꯣ, 40ꯗꯒꯤ 45ꯃꯨꯛꯀꯗꯤ ꯂꯩꯔꯒꯗꯤ ꯍꯟꯗꯛꯀꯤ ꯁꯦꯜ ꯃꯇꯝꯁꯤꯗ ꯂꯥꯛꯀꯗꯧꯕ ꯕꯤꯒ ꯕꯤꯂꯤꯌꯟ ꯗꯦ ꯁꯦꯜ ꯁ꯭ꯋꯥꯏꯋꯥꯏꯁꯤꯗ ꯑꯥꯏꯐꯣꯟ 15 ꯐꯥꯎꯗ ꯐꯪꯕ ꯌꯥꯏ ꯍꯥꯏꯇꯥꯔꯦ꯫ ꯑꯦꯔꯔꯅ ꯀꯩ ꯃꯊꯦꯜ ꯆꯥꯔꯒꯦ ꯍꯥꯏ꯫ ꯑꯦꯔꯔ ꯉꯁꯤꯁꯨ ꯆꯥꯛ ꯆꯥ ꯌꯦꯡꯈ꯭ꯔꯅꯦꯅ ꯑꯩ ꯆꯥꯛ ꯆꯥꯗꯕꯤꯗ ꯂꯥꯏꯚꯁꯦ ꯇꯧꯔꯦ꯫ ꯇꯣꯝꯕ 9A9MN ꯊꯥꯕ ꯑꯃꯅ ꯍꯥꯏ ꯍꯥꯏ ꯍꯥꯏ꯫ ꯇꯣꯝꯕ, ꯁꯇꯔꯗꯦ ꯂꯥꯏꯚ ꯊꯥꯕ꯭ꯔꯣ ꯍꯥꯏ꯫ ꯇꯣꯝꯕ, ꯉꯔꯥꯡꯁꯨ ꯊꯥꯏꯌꯦ ꯑꯩ, ꯁꯇꯔꯗꯦꯁꯨ ꯊꯥꯏ꯫ ꯁꯇꯔꯗꯦ ꯁꯟꯗꯦꯁꯦ ꯑꯗꯨꯝ ꯀꯝꯄꯜꯁꯔꯤ ꯊꯥꯔꯦ꯫ ꯃꯇꯝꯕꯨꯗꯤ ꯊꯦꯡꯕ ꯉꯟꯕꯁꯤꯗꯤ ꯑꯀꯛꯅꯕ ꯃꯇꯝ ꯄꯨꯡ 7ꯇ 8ꯗ ꯍꯥꯏꯅ ꯑꯃꯗꯤ ꯂꯩꯇ꯭ꯔꯦꯕꯀꯣ꯫ ꯃꯗꯨꯃꯗꯤ ꯑꯩ ꯋꯥꯔꯧꯕꯤꯔꯅꯨ, ꯃꯗꯨꯃꯗꯤ ꯁꯨꯡꯉꯝ ꯉꯝꯃꯔꯣꯏ꯫ ꯃꯔꯝꯗꯤ ꯉꯁꯥꯏꯒꯤ ꯑꯩ ꯊꯕꯛꯁꯦ ꯅꯣꯡꯃ ꯅꯣꯡꯃꯒꯤ ꯂꯥꯛꯄ ꯌꯥꯎꯏ, ꯂꯩꯇꯕ ꯌꯥꯎꯏꯀꯣ꯫ ꯑꯗꯨꯒꯤ ꯃꯊꯛꯇ ꯁꯇꯔꯗꯦ ꯁꯟꯗꯦ ꯈꯛꯁꯤꯗ ꯁꯪꯕꯅꯤꯅ ꯑꯩꯅ ꯁꯤ ꯃꯇꯝꯁꯤꯗ ꯑꯩꯒꯤ ꯑꯇꯩ ꯑꯇꯩ ꯊꯕꯛ ꯊꯧꯔꯝ ꯃꯌꯥꯝ ꯑꯃꯁꯨ ꯇꯧꯗꯧꯕ ꯃꯌꯥꯝ ꯂꯩꯕꯅꯤꯅ ꯑꯩꯁꯦ ꯁꯪꯉꯛꯄ ꯃꯇꯝꯗ ꯈꯔ ꯌꯦꯡꯉꯒ ꯂꯥꯏꯚ ꯊꯥꯕꯅꯦ꯫ ꯑꯗꯣ ꯁꯇꯔꯗꯦ ꯉꯔꯥꯡꯁꯨ ꯊꯥꯏ, ꯑꯗꯨꯒ ꯐꯤꯛꯁ ꯑꯣꯏꯕ ꯇꯥꯏꯃꯤꯡ ꯑꯃꯗꯤ ꯂꯩꯇ꯭ꯔꯦ ꯍꯥꯏꯇꯥꯔꯦ꯫ ꯕ꯭ꯔꯣ, ꯏꯟꯐꯤꯅꯤꯛꯁ ꯅꯣꯠ 50S ꯄꯥꯏ, ꯑꯗꯣ ꯀꯌꯥꯝ ꯐꯒꯦ ꯍꯥꯏꯌꯦ꯫ ꯏꯟꯐꯤꯅꯤꯛꯁ ꯅꯣꯠ 50Sꯁꯤ ꯀꯌꯥ ꯃꯥꯒꯤ ꯐꯤꯆꯔꯁꯦ ꯑꯩ ꯆꯞ ꯆꯥꯕ ꯅꯤꯡꯁꯤꯡꯕ ꯉꯝꯗ꯭ꯔꯦ꯫ ꯑꯗꯨꯅ ꯃꯥꯏꯁꯦ ꯀꯌꯥꯝ ꯐꯕ, ꯀꯌꯥꯝ ꯐꯠꯇꯕꯅꯣ ꯍꯥꯏꯕꯗꯨ ꯑꯩ ꯆꯞ ꯆꯥꯕꯗꯤ ꯍꯥꯏꯕ ꯉꯝꯃꯔꯣꯏ꯫ ꯑꯗꯨꯝꯕ ꯀꯥ ꯍꯦꯟꯅꯗꯤ ꯁꯤꯖꯤꯟꯅꯔꯣꯏꯗ ꯍꯥꯏ꯫ ꯑꯗꯨꯒꯨꯝꯕ ꯀꯥ ꯍꯦꯟꯅ ꯀꯩꯅꯣꯒꯤꯗ, ꯇꯨꯃꯤꯂꯥꯒꯤꯗꯣ ꯉꯁꯥꯏ ꯑꯥꯏꯐꯣꯟ ꯑꯃ ꯌꯥꯎꯔꯤ ꯁꯤ ꯑꯗꯨꯅ ꯍꯥꯏꯌꯦ꯫ ꯊꯥꯒꯠꯆꯔꯤ ꯇꯨꯃꯤꯂꯥ, ꯃꯌꯥꯝꯗ ꯅꯝꯁꯤꯟꯕꯤꯔꯒꯗꯤ ꯃꯁꯤꯡ ꯌꯥꯝꯃꯒꯗꯤ ꯅꯨꯡꯉꯥꯏꯅꯤ ꯈꯜꯂꯦ꯫ ꯑꯗꯨꯒ ꯑꯗꯨꯒꯨꯝꯕ ꯀꯥ ꯍꯦꯟꯅ ꯁꯤꯖꯤꯟꯅꯗ꯭ꯔꯒꯗꯤ ꯑꯩ ꯋꯥꯈꯜꯗ ꯑꯦꯟꯗ꯭ꯔꯣꯏꯗ ꯑꯣꯏꯅ ꯂꯩꯕꯅ ꯍꯦꯟꯅ ꯐꯅꯤꯅ ꯈꯜꯂꯦ꯫ ꯑꯦꯟꯗ꯭ꯔꯣꯏꯗ ꯂꯩꯔꯒꯗꯤ ꯂꯨꯄꯥ 25,000ꯒꯨꯝꯕꯒꯤ ꯆꯥꯡꯁꯤꯗ ꯂꯩꯔꯒꯗꯤ ꯑꯐꯕ, ꯌꯥꯝꯅ ꯁꯤꯖꯤꯟꯅꯕ ꯌꯥꯝ ꯅꯨꯡꯉꯥꯏꯕ ꯐꯣꯟ ꯑꯃ ꯑꯗꯨꯝ ꯐꯪꯒꯅꯤꯀꯣ꯫ ꯑꯗꯨꯝ 25ꯒꯤ ꯆꯥꯡꯗꯣ ꯌꯧꯔꯒꯗꯤ ꯑꯗꯨꯃꯥꯏꯅ ꯂꯩꯕꯅ ꯐꯔꯦ꯫ ꯃꯥꯏꯕꯝ ꯐꯔꯥꯟꯁꯨ ꯂꯥꯛꯑꯦ, ꯍꯥꯏ ꯍꯥꯏꯔꯛꯏ꯫ ꯕ꯭ꯔꯣ, ꯔꯦꯗꯃꯤ ꯄꯦꯗ ꯄ꯭ꯔꯣꯗꯣ ꯐꯒꯗ꯭ꯔꯣ ꯍꯥꯏꯌꯦ꯫ ꯑꯇꯣꯞꯄꯔ ꯈꯪꯗꯦ, 27 ꯑꯗꯨꯋꯥꯏꯗ ꯂꯩꯍꯧꯕ ꯑꯃꯗꯤ ꯂꯩ꯫ ꯑꯗꯨ ꯑꯣꯏꯔꯝꯃꯒꯗꯤ ꯑꯗꯨꯒꯤ ꯁ꯭ꯄꯦꯁꯤꯐꯤꯀꯦꯁꯟꯗꯣ ꯍꯥꯏꯐꯦꯠ ꯐꯅ ꯎꯈꯤ, ꯑꯗꯣ ꯅꯤꯡꯁꯤꯡꯕ ꯉꯝꯗ꯭ꯔꯕ ꯑꯩꯁꯦ ꯑꯦꯔꯔ꯫ ꯁꯥꯎꯅꯨ, ꯀꯣꯏꯁꯟ ꯌꯥꯝ ꯍꯪꯉꯦ ꯍꯥꯏ꯫ ꯀꯩꯁꯨ ꯀꯥꯏꯗꯦ, ꯃꯌꯥꯝꯒꯤ ꯑꯁꯨꯃꯥꯏꯅ ꯋꯥꯔꯤ ꯋꯥꯇꯥꯏ ꯁꯥꯟꯅꯅꯕꯒꯤꯗꯃꯛꯇꯅꯤ ꯂꯥꯏꯚ ꯊꯥꯔꯤꯁꯦ꯫ ꯁꯤ ꯃꯌꯥꯝꯅ ꯍꯪꯉꯛꯄꯗꯣ ꯑꯩꯅ ꯑꯈꯪꯕ ꯈꯨꯝꯕꯅꯤ, ꯈꯪꯗꯕꯗꯨꯗꯤ ꯑꯩꯁꯨ ꯈꯪꯗ꯭ꯔꯦꯗꯅꯀꯣ꯫ ꯑꯗꯨ ꯍꯪꯅꯕꯒꯤꯗꯃꯛꯇ ꯑꯗꯨꯃꯥꯏꯅ ꯃꯌꯥꯝ ꯋꯥꯔꯤ ꯋꯥꯇꯥꯏ ꯁꯥꯟꯅꯅꯕꯒꯤꯗꯃꯛꯇ ꯑꯩ ꯊꯥꯔꯤꯁꯦ꯫ ꯕ꯭ꯔꯣꯒꯤ ꯂꯥꯏꯚꯁꯦ ꯍꯦꯛꯇ ꯊꯦꯡꯅꯍꯧꯗꯦ, ꯑꯩꯅ ꯊꯕꯛ ꯈꯔ ꯆꯤꯟꯕꯁꯤꯗ ꯍꯥꯏꯌꯦ ꯔꯟꯖꯤꯠꯅ꯫ ꯔꯟꯖꯤꯠ, ꯀꯩꯁꯨ ꯑꯀꯥꯏꯕ ꯂꯩꯇꯦ, ꯑꯗꯨꯝ ꯀꯣꯝꯕ ꯃꯇꯝꯗ, ꯏꯁꯥꯒꯤ ꯑꯁꯪꯕ ꯃꯇꯝꯗ ꯆꯪꯁꯤꯟꯕꯤꯔꯛꯄꯀꯣ꯫ ꯑꯗꯨꯒ ꯉꯁꯤ ꯊꯦꯡꯅꯔꯤꯁꯦ ꯑꯗꯨꯝ ꯌꯥꯝ ꯐꯔꯦ꯫ ꯊꯣꯡꯅꯥꯎꯁꯦ ꯍꯦꯛꯇ ꯂꯣꯟꯁꯤꯟꯒꯦ, ꯃꯈꯣꯟꯁꯦ ꯌꯥꯝ ꯍꯧꯔꯦ ꯃꯄꯥꯟꯒꯤ ꯒꯥꯔꯤ ꯃꯈꯣꯟꯁꯦ꯫ ꯑꯗꯣ ꯉꯁꯤ ꯑꯗꯨꯝ ꯊꯦꯡꯅꯔꯤꯁꯤꯅꯦ꯫ ꯑꯗꯣ ꯍꯦꯛꯇ ꯂꯥꯏꯚ ꯊꯥꯔꯦ ꯍꯥꯏꯗꯅ ꯏꯁꯥꯒꯤ ꯊꯕꯛ ꯑꯆꯤꯟꯕ ꯂꯩꯕꯗꯣ ꯀꯥꯏꯊꯣꯛꯑꯒ ꯌꯦꯡꯗ ꯌꯥꯗꯦ ꯍꯥꯏꯕꯁꯨ ꯂꯩꯇꯦ꯫ ꯑꯗꯨꯃꯥꯏꯅꯁꯨ ꯌꯦꯡꯍꯟꯅꯤꯡꯗꯦ ꯍꯥꯏꯇꯥꯔꯦꯀꯣ꯫ ꯏꯁꯥꯒꯤ ꯇꯧꯗ ꯌꯥꯗꯕ ꯇꯉꯥꯏ ꯐꯗꯕ ꯅꯣꯡꯃꯒꯤ ꯁꯤꯟꯐꯝ ꯃꯌꯥꯝꯗꯨ ꯇꯧꯕ ꯂꯣꯏꯔꯀꯥꯟꯗ ꯑꯁꯪꯕ ꯃꯇꯝꯗ ꯉꯥꯏꯍꯥꯛ ꯆꯪꯉꯛꯄꯗ ꯊꯦꯡꯅꯔꯒ ꯌꯥꯎꯕ, ꯊꯦꯡꯅꯗ꯭ꯔꯒꯅ ꯚꯤꯗꯤꯑꯣ ꯑꯣꯏꯅ ꯑꯞꯂꯣꯗ ꯇꯧꯔꯒ ꯂꯩꯍꯧꯕꯗꯨꯗ ꯑꯃꯨꯛ ꯆꯪꯉꯒ ꯌꯦꯡꯕꯤꯕ, ꯑꯗꯨ ꯑꯗꯨꯝ ꯌꯥꯏ ꯍꯥꯏꯇꯥꯔꯦ꯫ ꯑꯗꯨꯃꯥꯏꯅ ꯑꯣꯏꯅ ꯇꯧꯕꯤꯕ ꯌꯥꯏ꯫ ꯔꯣꯁꯤꯕꯥ ꯀꯣꯟꯖꯦꯝꯅ "ꯍꯥꯏ ꯕ꯭ꯔꯣ, ꯅꯨꯡꯉꯥꯏꯔꯤꯕ꯭ꯔꯣ?" ꯍꯥꯏ꯫ ꯅꯨꯡꯉꯥꯏꯔꯤꯌꯦ ꯔꯣꯁꯤꯕꯥ꯫ ꯉꯁꯤ ꯑꯃꯨꯛ ꯊꯦꯡꯅꯔꯦꯀꯣ ꯂꯥꯏꯚꯁꯦ, ꯃꯃꯥꯡꯗ ꯊꯦꯡꯅꯕꯗꯣ ꯉꯁꯤ ꯑꯃꯨꯛ꯫ ꯆꯦꯊꯣꯏ ꯁꯥꯐꯝꯁꯨ ꯂꯥꯛꯑꯦ ꯍꯥꯏꯅ ꯇꯧꯔꯛꯑꯦ꯫ 15K ꯂꯩꯕꯅꯦ ꯐ꯭ꯂꯤꯞꯀꯥꯔꯠꯇ ꯍꯥꯏꯌꯦ꯫ ꯑꯗꯨꯗꯤ ꯂꯨꯄꯥ 15,000ꯒꯤ ꯔꯦꯟꯖꯇ ꯑꯣꯏꯔꯒꯗꯤ ꯁꯦꯝꯁꯪꯒꯤꯗꯣ ꯑꯩꯗꯤ ꯂꯩꯗꯕꯅ ꯐꯔꯅꯤ꯫ ꯑꯇꯣꯞꯄ ꯂꯨꯄꯥ ꯂꯧꯖꯒꯦ, ꯕꯦꯇ꯭ꯔꯤ 80% ꯍꯥꯏꯌꯦ ꯔꯣꯕꯔꯠꯁꯟꯅ꯫ ꯃꯌꯥꯝ ꯑꯥꯏꯐꯣꯟ ꯄꯥꯝꯕꯤꯕ ꯂꯩꯔꯒꯗꯤ ꯃꯌꯥꯝ ꯂꯥꯏꯚ ꯀꯩꯀꯩ ꯏꯟꯁꯇꯥꯒꯨꯝꯕ ꯍꯥꯏꯅꯔꯒ ꯄꯥꯎ ꯐꯥꯎꯅꯔꯕꯒ ꯑꯥꯏꯐꯣꯟ 14 ꯂꯩꯕꯤꯅꯤꯡꯕ ꯂꯩꯔꯒꯗꯤ ꯌꯦꯡꯕꯤꯔꯣ꯫ ꯑꯗꯣ ꯕꯦꯇ꯭ꯔꯤ ꯍꯦꯜꯊꯁꯤꯗꯤ 80% ꯂꯩ ꯍꯥꯏꯔꯤ꯫ ꯃꯌꯥꯝꯅ ꯄꯥꯝꯕ ꯂꯩꯔꯒꯗꯤ ꯃꯥ ꯄꯥꯎ ꯐꯥꯎꯅꯕꯤꯔꯣ꯫ ꯑꯩꯒꯤ ꯑꯣꯏꯅꯗꯤ 14 ꯑꯥꯏꯐꯣꯟꯒꯤ ꯀꯩꯅꯣꯁꯦ ꯑꯩꯗꯤ ꯍꯧꯖꯤꯛ ꯐꯥꯎꯒꯤ ꯑꯣꯏꯅꯗꯤ ꯑꯦꯐꯣꯔꯗ ꯇꯧꯕ ꯉꯝꯗ꯭ꯔꯤ, ꯑꯩꯗꯤ ꯂꯩꯔꯣꯏ ꯍꯥꯏꯇꯥꯔꯦ꯫ KSH 16 prime, ꯑꯩꯅ ꯁꯦꯝꯁꯨꯡꯒꯤ ꯐꯣꯟ ꯑꯃ ꯂꯩꯅꯤꯡꯕ, 16 ꯄꯤꯔꯁꯨ, 15 ꯄꯤꯔꯁꯨ ꯑꯗꯨ ꯂꯩꯔꯨꯔꯅꯨ ꯍꯥꯏꯇꯥꯔꯦ꯫ ꯑꯗꯨ ꯅꯠꯇꯕꯤꯗꯀꯣ, ꯁꯦꯝꯁꯨꯡ ꯒꯦꯂꯦꯛꯁꯤ F36 ꯍꯥꯏꯅ ꯑꯃ ꯂꯩꯕꯅꯦꯕ꯫ ꯃꯥꯗꯣ ꯂꯦꯗꯔ ꯕꯦꯛ ꯑꯣꯏꯕꯅꯦ, ꯃꯅꯤꯡꯗꯣ ꯂꯦꯗꯔ ꯑꯣꯏꯕꯅꯦ꯫ ꯑꯗꯨ ꯄꯥꯝꯗ꯭ꯔꯒꯗꯤ ꯈꯪꯗ꯭ꯔꯦ ꯑꯗꯨ ꯗꯤꯖꯥꯏꯟꯗꯤ꯫ ꯑꯗꯨꯒ ꯃꯥꯒꯤ ꯐꯣꯟꯗꯨꯗꯗꯤ ꯒꯣꯔꯤꯂꯥ ꯒ꯭ꯂꯥꯁ ꯚꯤꯛꯇꯁ ꯄ꯭ꯔꯣꯇꯦꯛꯁꯟ, ꯑꯗꯩ 5000 mAhꯀꯤ ꯕꯦꯇ꯭ꯔꯤ ꯀꯣ, ꯑꯗꯩ 25 ꯋꯥꯠꯀꯤ ꯑꯦꯃꯣꯂꯦꯗꯀꯤ, ꯑꯗꯨꯒ ꯃꯥꯒꯤ ꯑꯦꯛꯖꯤꯅꯣꯁꯀꯤ ꯄ꯭ꯔꯣꯁꯦꯁꯔꯕꯨꯗꯤ ꯑꯣꯏꯌꯦꯕ꯫ ꯁꯦꯝꯁꯪꯒꯤꯗꯤ ꯑꯌꯥꯝꯕꯅ ꯑꯦꯟꯇ꯭ꯔꯤ ꯂꯦꯚꯦꯜꯁꯦ ꯑꯦꯛꯖꯤꯅꯣꯁ ꯄ꯭ꯔꯣꯁꯦꯁꯔ ꯉꯥꯛꯇ ꯍꯥꯞꯄꯅꯦꯕ꯫ ꯑꯗꯨ ꯃꯥꯅ ꯍꯦꯟꯅ ꯐꯅꯤ ꯍꯥꯏꯇꯥꯔꯦ꯫ ꯑꯗꯨꯒ 6 ꯌꯥꯔꯒꯤ ꯑꯦꯟꯗ꯭ꯔꯣꯏꯗ ꯑꯞꯗꯦꯠꯀꯨꯝꯕ, ꯑꯗꯩꯗꯤ ꯁꯥꯔꯚꯤꯁ, ꯑꯞꯗꯦꯠꯀꯨꯝꯕ ꯄꯤꯅꯦꯅ ꯑꯩꯈꯣꯏꯒꯤ ꯁꯦꯀ꯭ꯌꯨꯔꯤꯇꯤ ꯄꯦꯠꯆꯀꯨꯝꯕ ꯑꯞꯗꯦꯠ ꯄꯤꯅꯦꯅ ꯍꯥꯏ꯫ ꯑꯗꯨ F36 ꯍꯥꯏꯅ ꯑꯗꯨꯝ ꯂꯩꯕꯅꯦ, ꯑꯗꯨ ꯍꯥꯏꯐꯦꯠ ꯌꯦꯡꯕꯤꯌꯣ ꯑꯅꯤꯗꯨꯒ꯫ ꯑꯩ ꯋꯥꯈꯜꯗ F36ꯇꯨꯅꯕꯨ ꯍꯦꯟꯅ ꯐꯗꯧ ꯃꯥꯜꯂꯦ꯫ ꯕ꯭ꯔꯣ, ꯑꯥꯏꯐꯣꯟ ꯀꯥꯜꯂꯤꯁꯤ ꯀꯩꯒꯤꯅꯣ ꯍꯥꯏꯔꯒ ꯑꯝꯇꯪꯒ ꯏꯕꯤꯔꯛꯑꯣ꯫ ꯑꯦꯔꯔ ꯍꯥꯏ ꯍꯥꯏꯅ ꯑꯃꯨꯛ ꯂꯩꯔꯝꯃꯦ ꯃꯈꯥꯗ꯫ 15K ꯂꯩꯕꯅꯦ, ꯐ꯭ꯂꯤꯞꯀꯥꯔꯠꯇ ꯌꯦꯡꯉꯣ꯫ ꯍꯥꯏꯔꯦ ꯗꯦꯕꯤꯁꯟ꯫ ꯍꯣꯏ, ꯐ꯭ꯂꯤꯞꯀꯥꯔꯠꯇ ꯌꯦꯡꯕꯤꯔꯣ꯫ ꯑꯗꯨꯒ ꯌꯪꯕꯤ ꯈꯨꯃꯟꯅ ꯍꯣꯏꯅ ꯍꯥꯏꯔꯦ꯫ ꯁꯤꯗꯒꯤ ꯑꯂꯤꯁꯨ ꯂꯥꯛꯑꯦ, welcome ꯗꯗꯥ꯫ ꯀꯨꯏꯔꯦ ꯂꯥꯏꯚ ꯊꯥꯔꯛꯇꯕ ꯍꯥꯏꯌꯦ꯫ ꯁꯤꯗꯒꯤ ꯑꯩ ꯂꯥꯏꯚꯇꯤ ꯑꯗꯨꯝ ꯊꯥꯏꯌꯦ, ꯁꯦꯇꯔꯗꯦ ꯁꯟꯗꯦ ꯈꯨꯗꯤꯡꯒꯤ ꯊꯥꯕꯅꯦ꯫ ꯉꯔꯥꯡꯁꯨ ꯊꯥꯏꯌꯦ ꯂꯥꯏꯚꯇꯤ, ꯑꯗꯨꯒ ꯃꯃꯥꯡꯒꯤ ꯁꯦꯇꯔꯗꯦ ꯁꯟꯗꯦꯁꯨ ꯑꯗꯨꯝ ꯊꯥꯏꯌꯦ꯫ ꯊꯦꯡꯅꯗꯕ ꯑꯣꯏꯔꯝꯒꯅꯤꯀꯣ, ꯑꯩ ꯇꯧꯋꯦ꯫ ꯑꯗꯣ ꯉꯁꯤ, ꯍꯣꯏ, ꯑꯗꯨꯏ ꯃꯃꯥꯡꯒꯤ ꯍꯞꯇꯥꯗꯗꯤ ꯎꯈꯤꯗꯕ ꯃꯥꯜꯂꯦ꯫ ꯊꯥꯗꯣꯏꯅ ꯑꯩꯉꯣꯟꯗ ꯄ꯭ꯂꯦ ꯇꯧꯔꯝꯂꯦ꯫ ꯑꯦꯔꯔ ꯃꯥ ꯆꯪꯉꯛꯇ꯭ꯔꯦ ꯉꯁꯤꯗꯤ꯫ ꯊꯥꯗꯣꯏꯅ ꯁꯥꯟꯅꯕꯤꯔꯝꯃꯕ? ꯑꯣ, ꯊꯥꯗꯣꯏ ꯍꯥꯏꯗꯣ, ꯑꯗꯨꯃꯥꯏꯅ ꯋꯥꯇꯔ ꯔꯦꯁꯤꯁꯇꯦꯟꯁꯨ ꯍꯥꯏ ꯑꯦꯟ ꯈ꯭ꯋꯥꯏꯗꯒꯤ ꯐꯕꯗꯤ ꯅꯠꯇꯦ, ꯑꯗꯨꯒ ꯑꯦꯚꯔꯦꯖ ꯑꯐꯕ ꯄ꯭ꯔꯣꯁꯦꯁ꯫ ꯃꯌꯥꯝ, ꯂꯥꯏꯚꯁꯦ ꯇꯠꯂꯨꯔꯦ, ꯅꯦꯠꯋꯥꯛ ꯌꯥꯗꯕꯒꯤ ꯑꯩꯉꯣꯟꯗ ꯔꯤꯀꯅꯦꯛꯇꯤꯡ ꯍꯥꯏꯅ ꯎꯪꯉꯒ ꯉꯥꯏꯍꯥꯛ ꯂꯩꯔꯦ꯫ ꯑꯗꯣ ꯑꯩꯅ ꯉꯥꯡꯉꯤꯁꯦ ꯃꯌꯦꯛ ꯁꯦꯡꯅ ꯇꯥꯔꯤꯕ꯭ꯔꯥ ꯇꯥꯗꯕ꯭ꯔꯥ, ꯑꯗꯣ ꯑꯃꯨꯛꯇꯪ ꯀꯃꯦꯟ ꯑꯝꯇꯪ ꯇꯧꯁꯟꯕꯤꯔꯛꯑꯣ꯫ ꯑꯩ ꯃꯌꯦꯛ ꯁꯦꯡꯅ ꯇꯥꯔꯝꯗꯧ ꯃꯥꯟꯗ꯭ꯔꯦ, ꯅꯦꯠꯋꯥꯛ ꯈꯔ ꯅꯨꯡꯉꯥꯏꯇꯕ ꯃꯥꯜꯂꯤ꯫ ꯑꯗꯨꯅꯤ ꯁꯤꯗꯤ ꯀꯦꯜꯂꯤꯅ꯫ ꯑꯗꯨꯅꯦ, ꯅꯦꯠꯋꯥꯛ ꯅꯨꯡꯉꯥꯏꯇꯕꯒꯤ ꯃꯔꯛ ꯑꯃ ꯇꯠꯂꯨꯔꯦ ꯍꯥꯏꯇꯥꯔꯦꯀꯣ, ꯁꯦꯀꯦꯟ ꯈꯔ ꯔꯤꯀꯅꯦꯛ ꯇꯧꯔꯒ ꯎꯪꯉꯒ ꯂꯩꯔꯨꯔꯦ꯫ ꯑꯗꯣ ꯍꯧꯖꯤꯛ ꯌꯦꯡꯉꯤꯕ ꯃꯤ ꯑꯃ, ꯑꯅꯤ, ꯑꯍꯨꯝ, ꯃꯔꯤꯗꯤ ꯑꯗꯨꯝ ꯌꯦꯡꯕ ꯃꯥꯜꯂꯦ꯫ ꯌꯦꯡꯉꯒꯗꯤ ꯑꯩ ꯑꯃꯨꯛ ꯔꯤꯀꯅꯦꯛ ꯇꯧꯕ꯭ꯔꯥ, ꯑꯃꯨꯛ ꯅꯧꯅ ꯍꯧꯕ꯭ꯔꯥ ꯑꯃ ꯇꯧꯗꯕ ꯌꯥꯔꯣꯏꯗꯣꯔꯤ꯫ ꯃꯌꯥꯝ ꯀꯃꯦꯟ ꯑꯝꯇ ꯇꯧꯁꯟꯕꯤꯔꯛꯑꯣ, ꯌꯥꯔꯒꯗꯤ ꯌꯥꯔꯦ, ꯌꯥꯗ꯭ꯔꯒꯗꯤ ꯌꯥꯗꯦꯅ ꯑꯝꯇꯪ꯫ ꯅꯦꯠꯋꯥꯛꯁꯦ ꯅꯨꯡꯉꯥꯏꯇꯕꯒꯤ ꯔꯤꯀꯅꯦꯛ ꯇꯧꯔꯨꯔꯦꯕ, ꯇꯠꯂꯨꯔꯦ ꯍꯥꯏꯇꯥꯔꯦ꯫ ꯑꯗꯨꯅ ꯀꯃꯦꯟꯁꯦ ꯂꯥꯛꯇ꯭ꯔꯤꯁꯦ ꯌꯥꯗ꯭ꯔꯦ, ꯌꯥꯗ꯭ꯔꯕ꯭ꯔꯥ ꯈꯪꯗꯦ ꯇꯧꯔꯤꯁꯦ꯫ ꯑꯩꯅ ꯉꯥꯡꯉꯤꯁꯦ ꯇꯥꯗ꯭ꯔꯕ ꯖꯥꯠꯂꯥ? ꯌꯥꯝ ꯇꯥꯔꯒꯗꯤ ꯇꯥꯏꯌꯦꯅ ꯀꯃꯦꯟ ꯑꯝꯇ ꯇꯧꯁꯤꯟꯕꯤꯔꯛꯑꯗꯤ ꯅꯨꯡꯉꯥꯏꯅꯤ꯫ ꯃꯌꯥꯝ ꯅꯦꯠꯋꯥꯛ ꯅꯨꯡꯉꯥꯏꯇ꯭ꯔꯦ, ꯄꯠ ꯄꯠ ꯇꯠꯂꯦ꯫ ꯇꯥꯔꯒꯗꯤ ꯇꯥꯏꯌꯦꯅ ꯑꯝꯇꯪ ꯀꯃꯦꯟ ꯇꯧꯁꯤꯟꯕꯤꯔꯛꯑꯣ꯫ ꯇꯥꯗ꯭ꯔꯒꯗꯤ ꯎꯄꯥꯏ ꯂꯩꯇ꯭ꯔꯦ꯫ ꯑꯩꯁꯨ ꯀꯔꯤ ꯍꯥꯏꯗꯣꯏꯅꯣ, ꯅꯦꯠꯋꯥꯛꯁꯤꯗꯤ ꯅꯨꯡꯉꯥꯏꯇꯕꯒꯤ ꯇꯠꯂꯨꯔꯦ, ꯑꯅꯤꯔꯛ ꯇꯠꯂꯦ, ꯑꯩ ꯈꯪꯉꯦ꯫ ꯃꯌꯥꯝ ꯇꯥꯔꯒꯗꯤ ꯑꯃꯨꯛꯇꯪ ꯀꯃꯦꯟ ꯑꯝꯇꯪ ꯇꯧꯁꯟꯕꯤꯔꯛꯑꯣ, ꯑꯩꯗꯤ ꯒ꯭ꯌꯥꯟ ꯑꯝ ꯇꯥꯗ꯭ꯔꯦ꯫ ꯇꯥꯔꯤꯕ꯭ꯔꯥ ꯇꯥꯗ꯭ꯔꯤꯕ꯭ꯔꯥ ꯑꯝꯇ ꯈꯪꯗ꯭ꯔꯦ꯫ ꯃꯌꯥꯝꯁꯤ ꯇꯥꯗ꯭ꯔ ꯃꯥꯜꯂꯦ꯫ ꯑꯩꯅ ꯍꯪꯕꯁꯤꯁꯨ ꯇꯥꯔꯒꯗꯤ ꯀꯃꯦꯟ ꯑꯝꯇꯪ ꯇꯧꯁꯟꯕꯤꯔꯛꯑꯣꯅ ꯍꯥꯏꯕꯁꯦ ꯑꯩ ꯑꯃꯨꯛ ꯀꯛꯊꯠꯂꯒ ꯃꯀꯣꯛꯇꯩ ꯑꯃꯨꯛ ꯍꯧꯔꯒꯦ, ꯅꯠꯇ꯭ꯔꯗꯤ ꯁꯤ ꯒ꯭ꯌꯥꯟ ꯇꯥꯔꯔꯣꯏ ꯑꯩꯉꯣꯟꯗꯁꯨ꯫